ꯍꯧꯖꯤꯛ ꯑꯩꯈꯣꯏꯒꯤ ꯃꯌꯥꯝ ꯐꯝꯐꯝ ꯉꯥꯛ ꯂꯦꯡꯁꯤꯟꯕꯤꯁꯤ꯫ ꯊꯧꯔꯝ ꯑꯁꯤꯒꯤ ꯇꯔꯥꯝꯅ ꯑꯣꯛꯄꯒꯤ ꯋꯥꯔꯣꯜ ꯇꯦꯟꯇꯛꯅ ꯊꯝꯖꯒꯦ꯫ ꯌꯥꯝꯅ ꯔꯦꯁꯄꯦꯛ ꯇꯧꯖꯕ, ꯌꯥꯝꯅ, ꯀꯔꯤ ꯍꯥꯏ, ꯑꯩꯈꯣꯏꯅ ꯊꯥꯖꯕꯒꯤ ꯋꯥꯡꯃꯗ ꯑꯩꯈꯣꯏꯅ ꯈꯖꯤꯛꯇꯪ ꯍꯥꯏꯖꯔꯨꯕꯗ ꯍꯦꯟꯅ ꯇꯧꯕꯤꯕ, ꯏꯀꯥꯏ ꯈꯨꯝꯅꯖꯔꯤꯕ ꯏꯔꯝꯗꯝ ꯑꯁꯤꯒꯤ ꯌꯥꯝꯅ ꯆꯥꯎꯊꯣꯛꯆꯅꯤꯡꯉꯥꯏ ꯑꯣꯏꯔꯕ ꯁꯥꯔ ꯕꯤꯃꯣꯜ, ꯍꯧꯖꯤꯛ ꯑꯣꯅꯔꯦꯕꯜ MP, ꯍꯧꯖꯤꯛ ꯂꯦꯡꯁꯤꯟꯕꯤꯗꯨꯅ ꯂꯩꯕꯤꯔꯦ꯫ ꯃꯍꯥꯛꯀꯤ ꯊꯧꯗꯥꯡ ꯑꯁꯤ ꯁ꯭ꯇꯦꯠ ꯑꯁꯤꯒꯤ ꯑꯣꯏꯅ ꯌꯥꯝꯅ ꯑꯍꯛꯄ ꯊꯧꯗꯥꯡ ꯑꯃ ꯑꯩꯈꯣꯏꯒꯤ ꯑꯣꯅꯔꯦꯕꯜꯒꯤ ꯃꯀꯣꯛꯊꯛꯁꯤꯗ ꯍꯧꯖꯤꯛ ꯄꯨꯔ ꯆꯠꯂꯤ꯫ ꯑꯉꯛꯄ, ꯀꯔꯤ ꯍꯥꯏꯒꯗꯒꯦ, ꯃꯌꯥꯝꯁꯤꯅ ꯍꯥꯏꯗꯣꯛꯄꯗꯤ ꯉꯝꯗꯕ, ꯍꯥꯏꯅꯤꯡꯕ ꯃꯌꯥꯝ ꯑꯃ ꯂꯩꯕ ꯃꯌꯥꯝꯁꯤꯡ ꯑꯗꯣ, ꯍꯥꯏꯕ ꯉꯝꯗꯕ ꯀꯌꯥꯁꯤꯡ ꯑꯗꯨ ꯑꯩꯈꯣꯏ ꯁꯥꯔꯅ ꯃꯤꯌꯥꯝꯒꯤ ꯃꯍꯨꯠ ꯁꯤꯜꯂꯒ ꯆꯞ ꯆꯥꯕ ꯔꯤꯄ꯭ꯔꯖꯦꯟꯇꯦꯇꯤꯚ ꯑꯃ ꯑꯣꯏꯕꯒꯤ ꯆꯞ ꯆꯥꯕ ꯊꯧꯗꯥꯡ ꯑꯗꯣ ꯃꯗꯨ ꯍꯧꯖꯤꯛ ꯄꯥꯡꯕꯤꯔꯤꯕꯅꯤ꯫ ꯔꯦꯗ ꯀ꯭ꯔꯣꯁꯇ ꯑꯃꯨꯛ ꯆꯪꯁꯤꯜꯂꯛꯑꯀꯥꯟꯗ ꯌꯦꯡꯉꯀꯥꯟꯗ ꯉꯁꯤ ꯐꯥꯎꯕꯒꯤ ꯃꯅꯨꯡꯗ ꯃꯤꯑꯣꯏ ꯀꯌꯥ ꯑꯃ ꯂꯩꯈ꯭ꯔꯦ꯫ ꯁꯦ, ꯃꯅꯤꯄꯨꯔꯒꯤ ꯆꯤꯐ ꯃꯤꯅꯤꯁꯇꯔ ꯑꯣꯏꯔꯝꯃꯤꯕ ꯄꯥꯕꯨꯡ ꯔꯤꯁꯥꯝ, ꯆꯤꯐ ꯃꯤꯅꯤꯁꯇꯔ ꯁꯥꯡꯅ ꯑꯣꯏꯔꯝꯃꯤꯕꯅꯤ, MPꯁꯨ ꯑꯣꯏꯔꯝꯃꯤꯕꯅꯤ, ꯑꯗꯨꯒ ꯑꯩꯈꯣꯏꯒꯤ ꯁꯣꯁꯥꯏꯇꯤ ꯑꯁꯤꯒꯤ ꯚꯥꯏꯁ ꯄꯦꯇ꯭ꯔꯣꯟ ꯃꯦꯝꯕꯔꯁꯨ ꯑꯣꯏꯔꯝꯃꯤꯕꯅꯤ ꯃꯥꯁꯦ꯫ ꯑꯗꯨꯕꯨ ꯃꯥꯒꯤ ꯃꯥꯏꯀꯩꯗꯒꯤ ꯑꯩ ꯏꯁꯥꯃꯛ ꯌꯥꯎꯖꯔꯒ ꯆꯠꯆꯔꯨꯏꯀꯣ, ꯑꯗꯨꯕꯨ ꯀꯩꯁꯨ ꯊꯣꯏꯗꯣꯛꯄ ꯌꯥꯝꯅ ꯀꯥ ꯍꯦꯟꯕ ꯀꯩꯁꯨ ꯃꯇꯦꯡ ꯄꯥꯡꯉꯛꯈꯤꯗꯦꯕ꯫ ꯑꯗꯨꯗꯒꯤ ꯃꯃꯥꯡꯗꯁꯨ ꯃꯌꯥꯝ ꯑꯃ ꯂꯩꯈ꯭ꯔꯦ꯫ ꯑꯗꯨ ꯁꯨꯞꯅꯒꯤ ꯑꯣꯖꯥ ꯃꯩꯅꯁꯤꯡꯅꯒꯤ ꯃꯇꯝꯗ ꯑꯩꯈꯣꯏꯅ ꯌꯥꯝ ꯁꯥꯡꯅ ꯋꯥꯔꯤ ꯋꯥꯇꯥꯏ ꯁꯥꯖꯔ ꯃꯇꯨꯡꯗ ꯃꯥꯅ ꯑꯩꯈꯣꯏ ꯏꯀꯣ ꯚꯦꯟ ꯑꯃꯈꯛ ꯑꯩꯈꯣꯏꯗ ꯅꯈꯣꯏꯒꯤ ꯁꯤꯖꯤꯟꯅꯅꯕꯒꯤꯗꯃꯛꯇꯅꯤ ꯄꯤꯕꯤ꯫ ꯁꯤ ꯅꯠꯇꯕ ꯏꯟꯗꯤꯕꯤꯖꯨꯋꯦꯜ ꯂꯅꯥꯏ ꯃꯤꯑꯣꯏ ꯑꯃꯈꯛꯅꯒ ꯏꯀꯣ ꯚꯦꯟ ꯑꯃꯒ ꯄꯤꯕꯤꯕ ꯑꯗꯨ ꯅꯠꯇꯅ ꯉꯁꯤ ꯐꯥꯎꯕꯒꯤ ꯃꯅꯨꯡꯗ ꯔꯦꯗ ꯀ꯭ꯔꯣꯁꯀꯤ ꯑꯋꯥꯕ, ꯔꯦꯗ ꯀ꯭ꯔꯣꯁꯀꯤ ꯑꯦꯛꯇꯤꯚꯤꯇꯤꯁ ꯃꯌꯥꯝꯁꯤꯡꯁꯤꯗ ꯀꯔꯤꯒꯨꯝꯕ ꯑꯃ ꯐꯥꯎꯕ ꯀꯅꯥꯝꯇ ꯇꯧꯗ꯭ꯔꯤ꯫ ꯁꯤ ꯌꯦꯡꯕꯤꯌꯨ, ꯁꯤꯒꯤ ꯑꯦꯝꯕꯨꯂꯦꯟꯁ ꯇꯔꯦꯠ ꯄꯤꯕ ꯍꯥꯏꯕꯁꯦ, ꯑꯝꯇ ꯌꯦꯡꯊꯣꯛꯄꯤꯌꯣꯕ꯫ ꯁꯤ ꯑꯩꯅ ꯌꯥꯝꯅ ꯀꯥ ꯍꯦꯟꯅ ꯃꯃꯜ ꯇꯨꯃꯟꯒ ꯊꯤꯗꯅ ꯁꯤꯡꯊꯥꯔꯨꯕꯒꯤ ꯋꯥ ꯅꯠꯇꯦꯀꯣ꯫ ꯁꯥꯔ ꯕꯤꯃꯣꯜꯒꯨꯝꯕ ꯅꯨꯄꯥ ꯑꯃꯅ, ꯑꯣꯅꯔꯦꯕꯜ MP ꯑꯃꯅ, Indian Red Cross Society Manipur State Branchꯀꯤ ꯇꯣꯈꯥꯏ ꯇꯣꯈꯥꯏꯕ ꯂꯩꯔꯤꯕ ꯗꯤꯁꯇ꯭ꯔꯤꯛ ꯕ꯭ꯔꯥꯟꯆꯀꯤ ꯚꯣꯂꯨꯟꯇꯤꯌꯥꯔ ꯃꯌꯥꯝꯁꯤꯡꯅ ꯃꯥꯒꯤ ꯃꯥꯒꯤ ꯀꯦꯄꯥꯁꯤꯇꯤꯗ ꯃꯥꯒꯤ ꯃꯥꯒꯤ ꯃꯊꯧ ꯃꯉꯝꯁꯤ ꯆꯞ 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 ꯀꯥꯏꯗꯅ ꯃꯥꯒꯤ ꯃꯥꯏꯀꯩ ꯃꯥꯏꯀꯩ ꯄꯥꯡꯊꯣꯛꯄꯁꯦ ꯂꯣꯏꯅ ꯎꯏꯌꯦꯕ꯫ ꯎꯕꯁꯤꯗ ꯀꯔꯤ ꯇꯧꯐꯝ ꯊꯣꯛꯄꯒꯦ? ꯁꯤꯒꯤ ꯑꯩꯅ ꯀꯩꯅꯣꯝꯇꯪ ꯇꯧꯔꯒꯗꯤ ꯍꯦꯟꯅ ꯚꯣꯂꯨꯟꯇꯤꯌꯥꯔꯁꯤꯡꯁꯤ ꯊꯋꯥꯏ ꯍꯦꯟꯅ ꯌꯥꯎꯒꯅꯤ ꯀꯣ ꯍꯥꯏꯕ ꯋꯥꯈꯜ ꯑꯁꯤꯅ ꯃꯥꯡꯖꯤꯟ ꯊꯥꯔꯀꯥꯟꯗ ꯑꯩꯈꯣꯏꯒꯤ ꯑꯋꯥꯠꯄꯁꯤ ꯀꯔꯤꯅꯣ ꯍꯥꯏꯁꯤ ꯑꯩꯒ ꯁꯥꯔꯒ ꯇꯣꯏꯅ ꯐꯝꯃꯤꯟꯅꯩ꯫ ꯑꯗꯨ ꯅꯣꯡꯃꯁꯨ ꯁꯥꯔꯅ ꯅꯤꯡꯊꯝꯊꯥꯒꯤ ꯃꯇꯝꯗꯨꯗꯩꯗ ꯀꯧꯕꯤꯔꯛꯇꯅ ꯑꯩꯒ ꯌꯥꯝꯅ ꯆꯤꯛꯅ ꯋꯥꯔꯤ ꯁꯥꯔ ꯃꯇꯨꯡꯗ ꯁꯤꯒꯤ ꯄꯣꯠ ꯃꯌꯥꯝꯁꯤꯡꯁꯤ ꯇꯞꯅ ꯇꯞꯅ ꯑꯣꯏꯔꯛꯈꯤꯕꯅꯤ꯫ ꯑꯗꯣ ꯍꯧꯖꯤꯛ ꯑꯩꯈꯣꯏ ꯈꯨꯠꯇ ꯁꯥꯔꯅ ꯄꯤꯕꯤꯕ ꯑꯦꯝꯕꯨꯂꯦꯟꯁ ꯇꯔꯦꯠ ꯑꯩꯈꯣꯏ ꯂꯩꯖꯔꯦ꯫ ꯍꯥꯏꯔꯤꯕꯁꯦ ꯗꯤꯁꯇ꯭ꯔꯤꯛꯁꯤꯡꯗ ꯌꯥꯝꯅ ꯑꯊꯨꯕ ꯃꯇꯝ, ꯅꯨꯃꯤꯠ ꯅꯤꯅꯤ ꯍꯨꯝꯅꯤꯒꯤ ꯃꯅꯨꯡꯗ ꯌꯦꯟꯊꯣꯛꯆꯅꯕ ꯍꯣꯠꯅꯖꯒꯦ꯫ ꯁꯥꯔꯗꯤ ꯍꯌꯦꯡꯗꯒꯤ, ꯊꯥꯒꯠꯆꯔꯤ꯫ ꯁꯥꯔꯗꯤ ꯍꯌꯦꯡꯗꯒꯤ ꯄꯥꯔꯂꯤꯌꯥꯃꯦꯟꯠꯀꯤꯗ ꯑꯃꯨꯛ ꯗꯦꯜꯂꯤꯗ ꯑꯃꯨꯛ ꯂꯦꯡꯕꯤꯈꯤꯒꯗꯧꯕ ꯂꯩꯕꯅꯤꯅ, ꯑꯩꯈꯣꯏꯗ ꯁꯤꯟꯅꯕꯤꯔꯕꯅꯤꯅ, ꯑꯩꯈꯣꯏꯅ ꯃꯗꯨꯒꯤꯗꯨ ꯃꯌꯥꯝꯗ ꯕ꯭ꯔꯤꯐ ꯑꯝꯇꯪ ꯄꯤꯖꯅꯤꯡꯕ꯫ ꯁꯥꯔꯅ ꯄꯥꯝꯃꯤꯁꯤ ꯀꯔꯤꯅꯣ? ꯍꯥꯟꯅꯕꯨꯗꯤ ꯑꯩꯈꯣꯏ ꯗꯤꯁꯀꯁꯟ ꯇꯧꯖꯈ꯭ꯔꯦꯀꯣ, ꯃꯌꯥꯝ ꯂꯣꯏꯅ ꯈꯪꯕꯤꯔꯝꯒꯅꯤꯀꯣ꯫ ꯄꯥꯝꯃꯤꯕꯁꯤ ꯀꯔꯤꯅꯣ? ꯀꯔꯝꯕ ꯃꯑꯣꯡꯗ ꯁꯤꯖꯤꯟꯅꯔꯛꯀꯗꯣꯏꯅꯣ? ꯀꯔꯝꯍꯥꯏꯅ ꯃꯦꯟꯇꯦꯅꯦꯟꯁ ꯇꯧꯒꯗꯒꯦ ꯍꯥꯏꯕꯅꯆꯤꯡꯕ ꯀꯌꯥꯁꯤꯡ ꯑꯗꯨꯒꯤ ꯃꯗꯨꯒꯤ ꯁꯤꯁꯇꯦꯝ ꯑꯗꯣ ꯑꯩꯈꯣꯏ ꯈꯖꯤꯛꯇꯪꯒ ꯑꯃꯨꯛꯇꯪꯒ ꯅꯩꯅꯃꯤꯟꯅꯔꯀꯥꯟꯗ ꯅꯨꯃꯤꯠꯇꯨꯃꯛꯇꯗ, ꯁꯦ, ꯃꯦꯕꯤ 2-3 ꯗꯦꯖꯁꯤꯒꯤ ꯃꯅꯨꯡꯗ ꯄꯤꯊꯣꯛꯅꯅꯕ ꯍꯣꯠꯅꯖꯒꯦ꯫ ꯇꯧꯕꯇꯕꯨ ꯑꯩꯈꯣꯏꯒꯤ ꯚꯥꯏꯁ ꯄ꯭ꯔꯁꯤꯗꯦꯟꯠꯒꯤ ꯑꯌꯥꯕ ꯑꯃꯁꯨ ꯂꯧꯖꯅꯤꯡꯕ, ꯑꯗꯨꯒ ꯃꯥꯒꯤ ꯑꯁꯪꯕ ꯃꯇꯝ ꯑꯃꯁꯨ ꯑꯩꯈꯣꯏꯅ ꯌꯦꯡꯖꯅꯤꯡꯕ, ꯑꯗꯨꯒ ꯂꯣꯏꯅꯅ ꯗꯤꯁꯇ꯭ꯔꯤꯛ ꯃꯌꯥꯝꯗꯁꯨ ꯀꯧꯖꯔꯛꯀꯦ, ꯑꯗꯨꯒ ꯂꯣꯏꯅꯅ ꯊꯨꯅ ꯄꯤꯊꯣꯛꯆꯅꯕ ꯍꯣꯠꯅꯖꯔꯒꯦ꯫ ꯁꯤꯒꯤ ꯕꯣꯠꯁꯤꯒꯤ ꯃꯇꯥꯡꯁꯤꯁꯨ ꯌꯦꯡꯕꯤꯌꯨꯀꯣ꯫ ꯗꯦꯜꯂꯤꯗ ꯂꯩꯔꯤꯕ ꯁꯥꯔꯅ ꯃꯅꯤꯄꯨꯔꯗꯤ ꯏꯁꯤꯡ ꯆꯥꯎꯔꯦ ꯍꯥꯏꯕ ꯃꯇꯝꯁꯤꯗ ꯀꯌꯥꯃꯨꯛ ꯌꯥꯝꯅ ꯅꯨꯡꯉꯥꯏꯇꯕ ꯐꯤꯜ ꯇꯧꯒꯦ ꯍꯥꯏꯕꯁꯦ ꯊꯦꯡꯉꯕ ꯃꯇꯝꯗꯅꯦꯕ ꯋꯥꯔꯤ ꯁꯥꯟꯅꯔꯤꯁꯦ꯫ ꯌꯥꯝ ꯊꯦꯡꯉ ꯃꯇꯝꯗ ꯎꯏꯕ, ꯄꯥꯎ ꯇꯥꯏꯌꯦꯕ꯫ ꯀꯔꯤ ꯇꯧꯒꯗꯒꯦ ꯍꯥꯏꯕ? ꯔꯦꯗ ꯀ꯭ꯔꯣꯁꯅ ꯇꯧꯔꯤꯕ ꯊꯧꯗꯥꯡ ꯃꯌꯥꯝꯁꯤꯡꯁꯤ ꯎꯔꯨꯔꯀꯥꯟꯗ ꯃꯗꯨꯗ ꯀꯔꯤꯒꯨꯝꯕ ꯑꯩꯅ ꯁꯄ꯭ꯂꯤꯃꯦꯟꯠ ꯈꯖꯤꯛꯇꯪ ꯇꯧꯔꯒ ꯃꯇꯦꯡ ꯈꯤꯇꯪꯒ ꯄꯥꯡꯉꯀꯥꯟꯗꯗꯤ ꯍꯦꯟꯅ ꯚꯣꯂꯨꯟꯇꯤꯌꯔꯁꯤꯡꯁꯤꯅ ꯃꯤꯌꯥꯝꯒꯤ ꯑꯐꯕ ꯊꯕꯛꯁꯤ ꯌꯥꯝꯅ ꯇꯧꯕ ꯌꯥꯅꯤꯀꯣ ꯍꯥꯏꯁꯤ ꯈꯜꯂꯨꯕꯗꯨꯅ ꯃꯔꯝ ꯑꯣꯏꯔꯀꯥꯟꯗ ꯁꯤꯒꯤ ꯄꯣꯠꯁꯤ, ꯍꯤ ꯕꯣꯠ ꯑꯅꯤ, ꯁꯤꯗꯩꯗꯤ ꯌꯥꯎꯔꯤꯁꯤ ꯂꯥꯏꯐ ꯖꯦꯀꯦꯠ ꯌꯥꯎꯔꯦꯀꯣ, ꯑꯗꯒꯤ ꯑꯩꯈꯣꯏꯒꯤ ꯔꯤꯡ ꯌꯥꯎꯔꯦ, ꯑꯗꯒꯤ ꯃꯥꯒꯤ ꯐꯝꯄꯥꯛ ꯌꯥꯎꯔꯤ꯫ ꯁꯤꯗꯩꯗ ꯎꯔꯤꯕꯁꯤꯒꯤ ꯃꯊꯛꯁꯤꯗꯩꯗ ꯑꯩꯈꯣꯏ ꯐꯝꯄꯥꯛꯁꯦ ꯍꯥꯞꯄꯛꯈꯤꯅꯦꯕ꯫ ꯍꯥꯞꯄꯀꯥꯟꯗ ꯑꯍꯜ ꯑꯣꯏꯕ ꯃꯌꯥꯝꯁꯤꯡ ꯑꯗꯨ ꯐꯝꯕ ꯍꯦꯛ ꯅꯨꯡꯉꯥꯏꯕ, ꯑꯗꯩ ꯄꯣꯠ ꯆꯩ ꯊꯥꯡꯒꯠꯅꯤꯡꯕꯁꯨ ꯑꯗꯩ ꯍꯦꯛ ꯊꯥꯡꯒꯠꯄ, ꯃꯈꯥꯗꯒꯤ ꯏꯁꯤꯡꯗꯨꯅ ꯆꯥꯎꯔꯤꯕꯅꯤ, ꯏꯁꯤꯡꯗꯨꯅ ꯆꯣꯠ ꯆꯣꯠ ꯂꯥꯎꯔꯒ ꯆꯣꯠꯍꯟꯅꯤꯡꯗꯕ ꯄꯣꯠꯀꯥꯗꯨꯁꯨ ꯑꯁꯤꯒꯤ ꯐꯝꯄꯥꯛꯁꯤ ꯊꯝꯃꯛꯑꯒꯗꯤ ꯃꯗꯨ ꯐꯔꯛꯀꯗꯣꯏꯅꯦꯕ꯫ ꯁꯤꯒꯤ ꯄꯣꯠꯁꯦ ꯑꯃꯠꯇ ꯍꯦꯛ ꯆꯤꯊꯗꯈꯩ ꯔꯦꯐ꯭ꯔꯤꯕꯨ ꯍꯦꯛ ꯌꯥꯎꯈꯩ ꯁꯥꯔꯅ ꯂꯩꯕꯤꯔꯒ ꯑꯩꯈꯣꯏꯗ ꯉꯁꯤ ꯈꯨꯠꯁꯤꯟꯅꯗꯧꯔꯤꯕ꯫ ꯁꯤꯒꯤ ꯄꯣꯠ ꯑꯁꯤꯅ ꯑꯩꯈꯣꯏꯗ ꯐꯪꯒꯗꯧꯔꯤꯕ ꯀꯥꯟꯅꯕꯁꯦ ꯁ꯭ꯇꯦꯠ ꯕ꯭ꯔꯥꯟꯆ ꯈꯛꯇꯒꯤ ꯅꯠꯇꯦ꯫ ꯍꯣꯏ, ꯃꯇꯝꯗꯨꯗ ꯑꯩꯈꯣꯏ ꯌꯥꯝ ꯑꯊꯨꯕ ꯃꯇꯝꯗ ꯑꯩꯈꯣꯏ ꯇ꯭ꯔꯦꯅꯤꯡꯁꯨ ꯍꯧꯖꯔꯅꯤꯀꯣ꯫ ꯗꯤꯁꯇ꯭ꯔꯤꯛ ꯕ꯭ꯔꯥꯟꯆꯀꯤ ꯃꯌꯥꯝꯁꯤꯡꯁꯤ ꯀꯧꯖꯔꯛꯀꯅꯤ꯫ ꯂꯣꯏꯅꯃꯛ ꯑꯩꯈꯣꯏ ꯉꯝꯗꯕ ꯌꯥꯏ, ꯐꯦꯁ ꯕꯥꯏ ꯐꯦꯁ ꯑꯩꯈꯣꯏ ꯀꯩꯅꯣ ꯇꯧꯖꯒꯦ, ꯑꯩꯈꯣꯏ ꯃꯗꯨꯒꯤ, ꯀꯔꯤ ꯍꯥꯏꯒꯗ꯭ꯔꯥ, ꯇ꯭ꯔꯦꯅꯤꯡ ꯇꯧꯖꯒꯦ꯫ ꯑꯗꯨꯒ ꯑꯩꯈꯣꯏꯒꯤ ꯁ꯭ꯇꯦꯠꯇꯁꯨ ꯂꯤꯁ ꯑꯃ ꯊꯝꯖꯒꯅꯤ, ꯁꯤꯉꯩ ꯃꯤ, ꯁꯤꯉꯩ ꯃꯤ, ꯁꯤꯉꯩ ꯃꯤꯗꯣ꯫ ꯑꯗꯨꯒꯤꯗꯨ ꯌꯥꯝ ꯊꯨꯅ ꯑꯩꯈꯣꯏꯅ ꯇ꯭ꯔꯦꯅꯤꯡ ꯇꯧꯖꯔꯀꯥꯟꯗ, ꯌꯦꯡꯕꯤꯌꯨ, ꯀꯛꯆꯤꯡꯗ ꯈꯨꯗꯣꯡꯊꯤꯕ ꯑꯃ ꯊꯣꯛꯑꯦ ꯍꯥꯏꯔꯁꯤ꯫ ꯃꯁꯤ ꯄꯥꯎ ꯍꯦꯛ ꯐꯥꯎꯅꯕꯒ ꯃꯁꯤꯗꯤ ꯃꯣꯕꯥꯏꯜꯒꯤ ꯃꯇꯝꯅꯤ, ꯁꯦꯀꯦꯟ ꯑꯃꯒꯤ ꯃꯅꯨꯡꯗ ꯂꯣꯏ ꯌꯧꯕ ꯉꯥꯛꯇꯅꯤ꯫ ꯑꯗꯨꯗꯗꯤ ꯑꯩꯈꯣꯏ ꯁ꯭ꯋꯥꯏꯒꯤ ꯂꯩꯔꯤꯕ, ꯀꯩꯅꯣ, ꯀꯔꯤ, ꯇ꯭ꯔꯦꯟ ꯇꯧꯔꯕ ꯚꯣꯂꯨꯟꯇꯤꯌꯥꯔꯗꯨꯅꯦ, ꯀꯛꯆꯤꯡꯒꯤ ꯇ꯭ꯔꯦꯟ ꯇꯧꯔꯤꯕ ꯃꯌꯥꯝꯗꯨꯅꯦ, ꯃꯗꯨ ꯁꯤꯗꯒꯤ ꯖꯔ ꯂꯥꯎ ꯄꯨꯊꯔꯀꯥꯟꯗ ꯈꯨꯗꯛꯇ ꯍꯦꯛꯇ ꯑꯩꯈꯣꯏꯅ ꯍꯦꯛꯇ ꯃꯤꯒꯤ ꯔꯦꯁꯀ꯭ꯌꯨ ꯇꯧꯕ ꯌꯥꯕ꯫ ꯊꯧꯕꯥꯜꯗ ꯊꯣꯛꯑꯦ, ꯈꯨꯗꯛꯇ ꯍꯦꯛꯇ ꯌꯧꯁꯟꯕ ꯌꯥꯕ꯫ ꯑꯗꯨꯒ ꯕꯤꯁꯅꯨꯄꯨꯔꯗ ꯊꯣꯛꯑꯦ, ꯈꯨꯗꯛꯇ ꯍꯦꯛꯇ ꯌꯧꯁꯟꯕ ꯌꯥꯕ꯫ ꯁꯦ, ꯍꯟꯗꯛꯃꯛ ꯇꯁꯦꯡꯅ ꯍꯥꯏꯔꯀꯥꯟꯗ ꯁꯦꯅꯥꯄꯇꯤꯗ ꯃꯤ ꯁꯤꯕ ꯌꯥꯎꯔꯤꯗꯨꯅꯦ꯫ ꯌꯥꯝ ꯐꯤꯕꯝ ꯆꯥꯈꯤꯗ꯭ꯔꯦ꯫ ꯑꯗꯨꯕꯨ ꯆꯤꯡꯒꯤ ꯂꯝꯅꯤꯅ ꯍꯤ ꯊꯧꯐꯝꯒꯤ ꯈꯨꯗꯣꯡꯆꯥꯗꯕ ꯂꯩꯔꯝꯗꯕꯗꯤ ꯌꯥꯏ꯫ ꯑꯃꯕꯨ ꯑꯣꯏꯔꯦ, ꯑꯃꯕꯨ ꯑꯣꯏꯔꯦ, ꯃꯗꯨꯒꯤ ꯗꯛ ꯃꯊꯧ ꯇꯥꯕ ꯂꯩꯔꯒꯗꯤ ꯁ꯭ꯇꯦꯠ ꯕ꯭ꯔꯥꯟꯆ ꯑꯁꯤꯅ ꯈꯨꯗꯛ ꯈꯨꯗꯛꯇ ꯃꯗꯨꯒꯤ ꯏꯃꯔꯖꯦꯟꯁꯤ ꯑꯣꯏꯕ ꯃꯑꯣꯡꯗ ꯃꯗꯨꯒꯤ ꯇꯤꯝ ꯑꯃ ꯁꯦꯝꯃꯀꯥꯟꯗ ꯃꯗꯨꯒꯤ ꯊꯕꯛ ꯃꯌꯥꯝꯁꯤꯡꯗꯣ ꯃꯗꯨ ꯄꯥꯡꯊꯣꯛꯆꯅꯕꯒꯤꯗꯃꯛꯇ ꯑꯩꯈꯣꯏ ꯇ꯭ꯔꯦꯅꯤꯡꯁꯨ ꯇꯧꯅꯅꯕ ꯍꯣꯠꯅꯖꯔꯒꯦ ꯍꯥꯏꯕꯁꯤ ꯋꯥꯐꯝ ꯑꯁꯤꯃ ꯊꯝꯖꯒꯦ꯫ ꯃꯈꯥ ꯇꯥꯅ ꯑꯩꯅ ꯁꯥꯔꯗ ꯊꯝꯖꯅꯤꯡꯕꯁꯦ, ꯃꯤꯑꯣꯏꯕꯒꯤ ꯑꯩꯈꯣꯏꯒꯤ ꯑꯄꯦꯟꯕ ꯂꯩꯔꯣꯏ, ꯑꯄꯦꯟꯕ ꯂꯩꯔꯣꯏ꯫ ꯑꯩꯈꯣꯏ ꯇꯧꯒꯗꯕ ꯏꯟꯐ꯭ꯔꯥꯁ꯭ꯇ꯭ꯔꯛꯆꯔꯒꯤ ꯃꯇꯥꯡꯗ, ꯑꯗꯒꯤ ꯑꯩꯈꯣꯏꯒꯤ ꯍꯦꯛ ꯗꯔꯀꯥꯔ ꯂꯩꯕ ꯄꯣꯠ ꯃꯌꯥꯝꯁꯤꯡꯁꯤ ꯑꯋꯥꯠꯄꯒꯤ ꯑꯋꯥꯠꯄ ꯉꯥꯛꯇꯅꯤ꯫ ꯁꯥꯔ, ꯉꯁꯤ ꯐꯥꯎꯕ ꯃꯅꯨꯡꯗ ꯀꯅꯥꯝꯇꯅ ꯑꯩꯈꯣꯏꯗ ꯃꯇꯦꯡ ꯄꯥꯡꯗꯦ꯫ ꯀꯅꯥꯒꯨꯝꯕ ꯑꯃꯠꯇꯅ ꯌꯥꯝꯅ ꯀꯔꯤ ꯍꯥꯏꯒꯗꯒꯦ, ꯒꯚꯔꯟꯃꯦꯟꯠꯀꯤ ꯃꯥꯏꯀꯩꯗꯒꯤ ꯑꯣꯏꯔꯁꯅꯨ, ꯑꯩꯈꯣꯏꯒꯤꯁꯦ ꯕꯖꯦꯠ ꯍꯥꯏꯔꯁꯤꯀꯣ, ꯕꯖꯦꯠꯁꯤ ꯍꯧꯖꯤꯛ ꯍꯧꯖꯤꯛ ꯁꯥꯔ ꯑꯦ.ꯀꯦ. ꯕꯂꯥꯁꯤ ꯑꯩꯈꯣꯏ ꯑꯅꯤꯔꯛ ꯎꯅꯩ꯫ ꯎꯅꯔꯀꯥꯟꯗ, "ꯍꯥꯞꯇꯕ ꯌꯥꯔꯣꯏ, ꯑꯩ ꯃꯃꯤꯡꯇꯒꯤ ꯑꯣꯏꯅ ꯑꯍꯥꯟꯕꯒꯤ ꯈꯔꯗ ꯇꯧꯔꯒꯁꯨ ꯃꯊꯪ ꯆꯍꯤꯗ ꯍꯦꯟꯒꯠꯂꯒꯁꯨ" ꯑꯣꯏꯅ ꯃꯥꯅ ꯌꯥꯝ ꯊꯥꯖꯕ ꯄꯤꯔꯛꯏ꯫ ꯑꯩꯈꯣꯏ ꯆꯦ ꯆꯥꯡꯁꯨ ꯏꯖꯩ, ꯗꯔꯀꯥꯔ ꯂꯩꯕꯁꯤꯡꯗꯨ ꯂꯣꯏꯅꯃꯛ ꯍꯥꯏꯖꯩ꯫ ꯑꯇꯣꯞ ꯑꯇꯣꯞꯄ ꯁ꯭ꯇꯦꯠꯇꯗꯤ ꯁꯨꯃꯥꯏꯅꯕꯨ ꯄꯤ, ꯁꯨꯃꯥꯏꯅ ꯄꯤ, ꯃꯤ ꯀ꯭ꯔꯣꯔꯗ ꯄꯤꯔꯤꯅꯤ ꯑꯇꯣꯞꯄ ꯁ꯭ꯇꯦꯠ꯫ ꯑꯗꯣ ꯑꯩꯈꯣꯏꯅ ꯍꯥꯏꯖꯕꯁꯦ, ꯍꯟꯗꯛꯇꯤ ꯁꯣꯏꯗꯅ ꯍꯥꯞꯄꯛꯑꯒꯅꯦꯅ ꯑꯥꯁꯥ ꯇꯧꯕꯅꯤ, ꯑꯗꯨꯕꯨ ꯍꯥꯞꯄꯤꯔꯛꯈꯤꯗ꯭ꯔꯦ꯫ ꯑꯗꯨꯒꯤ ꯃꯃꯥꯡꯗ ꯂꯩꯔꯝꯕ ꯒꯣꯚꯔꯅꯔꯗꯨꯅꯁꯨ ꯌꯥꯝꯅ ꯐꯖꯕ ꯊꯥꯖꯕ ꯄꯤꯔꯛꯏ꯫ ꯒꯣꯚꯔꯅꯔ ꯈꯨꯗꯤꯡꯃꯛꯅ ꯊꯥꯖꯕ ꯄꯤꯅ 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 ꯑꯩꯈꯣꯏꯒꯤ ꯄꯣꯄꯨꯂꯔ ꯒꯚꯔꯟꯃꯦꯟꯠ ꯂꯩꯔꯤꯉꯩ ꯃꯇꯝꯗꯁꯨ ꯑꯩꯈꯣꯏꯒꯤꯁꯦ ꯁꯨꯡꯄꯤ ꯄꯤꯕꯤꯗꯗꯅ ꯂꯥꯛꯑꯦ꯫ ꯂꯣꯏꯅꯃꯛ ꯊꯧꯔꯥꯡ ꯑꯣꯏꯅ ꯈ꯭ꯋꯥꯏꯗꯒꯤ ꯍꯦꯟꯅ ꯊꯋꯥꯏ ꯌꯥꯎꯅ ꯊꯕꯛ ꯌꯥꯡꯅ ꯆꯪꯁꯤꯟꯈꯤꯕꯗꯤ ꯃꯦꯗꯥꯝ ꯑꯅꯨꯁꯨꯏꯌꯥ ꯎꯏꯀꯦꯅꯤ꯫ ꯃꯥꯒꯤ ꯃꯇꯝꯗꯗꯤ ꯄꯤꯗꯕ ꯌꯥꯔꯣꯏ, ꯔꯦꯗ ꯀ꯭ꯔꯣꯁꯇ ꯕꯖꯦꯠꯇ ꯍꯥꯞꯇꯕ ꯌꯥꯔꯣꯏ ꯑꯗꯨꯅ ꯃꯊꯪ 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 ꯏꯈꯠꯂꯀꯥꯟꯗ ꯑꯣꯅꯔꯦꯕꯜ ꯁꯤ.ꯑꯦꯝ.ꯒꯤ ꯊꯣꯡꯖꯤꯟꯗ ꯄꯜꯂꯒ ꯂꯩꯍꯧꯕꯅꯤ꯫ ꯁꯤ ꯌꯥꯝꯅ, ꯁꯤ ꯑꯁꯦꯡ ꯍꯥꯏꯗꯣꯛꯄꯒꯤ ꯋꯥꯔꯤꯅꯤꯀꯣ ꯁꯦ꯫ ꯁꯤ ꯑꯩꯈꯣꯏꯅ ꯇꯥꯟꯅꯕꯗ ꯑꯝꯇꯪ ꯎꯅꯒꯦꯅ, ꯂꯥꯁ ꯑꯋꯥꯔꯗꯨꯗꯩꯗ ꯄꯥꯎꯁꯤ ꯃꯊꯪ ꯃꯊꯪ ꯐꯥꯏꯅꯥꯟꯁꯇꯒꯤ ꯀꯔꯤꯗꯒꯤ ꯄꯤꯔꯛꯑꯀꯥꯟꯗ ꯑꯗꯨꯗ ꯄꯣꯠꯁꯤ ꯂꯩꯈ꯭ꯔꯦ ꯍꯥꯏꯔ ꯀꯥꯟꯗꯨꯗꯩꯗ ꯑꯗꯨꯗꯩꯗ ꯄꯜꯂꯒ ꯑꯗꯨꯝ ꯂꯩꯍꯧꯔꯦ꯫ ꯑꯗꯨꯅ ꯈꯨꯗꯣꯡꯆꯥꯕꯁꯤ ꯍꯧꯖꯤꯛ ꯐꯥꯎꯕꯗꯤ ꯂꯩꯈꯤꯕꯅꯤ ꯁꯥꯔ꯫ ꯑꯗꯨꯅ ꯃꯊꯪꯗ ꯑꯩ ꯁꯨꯡꯁꯣꯏ ꯁꯣꯏꯗꯅꯗꯤ ꯃꯗꯨ ꯃꯇꯝ ꯑꯃ ꯂꯥꯛꯀꯅꯤ, ꯁꯣꯏꯗꯅ ꯃꯗꯨꯒꯤ ꯑꯩꯈꯣꯏ ꯕꯖꯦꯠꯇ꯭ꯔꯤꯗ ꯑꯩꯈꯣꯏ ꯈꯖꯤꯛꯇ ꯑꯣꯏꯔꯁꯨ ꯃꯃꯤꯡꯇꯒꯤ ꯑꯣꯏꯔꯁꯨ ꯌꯥꯎꯕ ꯉꯝꯃꯛꯀꯅꯤ ꯍꯥꯏꯕꯁꯤꯃ ꯊꯥꯖꯕ ꯊꯝꯖꯒꯦ꯫ ꯁꯥꯔ, ꯑꯩꯈꯣꯏꯒꯤꯁꯤ ꯒꯨꯗꯥꯎꯟ ꯂꯩꯇꯦ ꯁꯥꯔ꯫ ꯑꯁꯤ ꯑꯩꯈꯣꯏꯒꯤ ꯒꯨꯗꯥꯎꯟ꯫ ꯁꯤꯒꯤ ꯒꯨꯗꯥꯎꯟꯁꯤꯗ ꯑꯩꯈꯣꯏ ꯊꯝꯃꯤꯁꯤ ꯇ꯭ꯔꯤꯄꯥꯜꯒꯨꯝꯕ ꯑꯩꯈꯣꯏ ꯅꯦꯁꯅꯦꯜ ꯍꯦꯗꯀ꯭ꯋꯥꯔꯇꯔꯗꯒꯤ ꯄꯤꯕꯤꯔꯛꯄ ꯈꯔ ꯊꯝꯖꯔꯤ ꯁꯥꯔ꯫ ꯑꯗꯣ ꯍꯥꯏꯔꯤꯕ ꯄꯣꯠ ꯑꯁꯦ ꯎꯆꯤꯒꯤ ꯃꯀꯣꯟ ꯑꯣꯏ ꯂꯩꯔꯦ꯫ ꯑꯩꯈꯣꯏ ꯀꯔꯤꯝꯇ ꯁꯦꯝꯒꯠ ꯁꯥꯒꯠꯄ ꯉꯝꯗꯕ, ꯁꯣꯝ ꯅꯥꯀꯟꯁꯤ ꯗꯝꯕꯨꯅ ꯈꯜꯂꯒ ꯊꯝꯖꯔꯤꯅꯦꯕ ꯁꯥꯔ꯫ ꯁꯤꯒꯤ ꯄ꯭ꯔꯣꯕ꯭ꯂꯦꯝ ꯃꯌꯥꯝꯁꯨ ꯂꯩꯕ, ꯃꯤꯅ ꯄꯣꯠ ꯄꯤꯕꯤꯔꯛꯀꯦ ꯍꯥꯏꯔꯛꯄꯗ ꯑꯩꯈꯣꯏ ꯊꯝꯐꯝ ꯂꯩꯇꯕꯒꯤ ꯑꯋꯥꯕ ꯍꯧꯖꯤꯛ ꯍꯧꯖꯤꯛ ꯂꯩꯔꯤꯕꯅꯦꯕ ꯁꯥꯔ꯫ ꯑꯗꯨꯅ ꯑꯩ ꯅꯍꯥꯟꯁꯨ ꯃꯃꯥꯡꯗꯁꯨ ꯁꯥꯔꯗꯁꯨ ꯑꯩꯈꯣꯏꯅ ꯋꯥꯔꯤ ꯇꯧꯖꯈꯤꯕ ꯁꯤ ꯑꯝꯇꯪ ꯃꯁꯤꯒꯤ ꯏꯟꯐ꯭ꯔꯥꯁ꯭ꯇ꯭ꯔꯛꯆꯔꯁꯤꯁꯨ ꯈꯤꯇꯪ ꯁꯦꯝꯒꯠꯄ ꯌꯥꯕ ꯀꯔꯝꯕ ꯃꯑꯣꯡꯗ ꯂꯩꯒꯗꯒꯦ ꯍꯥꯏꯕꯗꯨ ꯑꯩꯒꯤꯗꯤ ꯁꯥꯔꯗ ꯁꯨꯝ ꯉꯥꯐꯝ ꯊꯣꯛꯄꯒꯤ ꯉꯥꯔꯤꯕ ꯍꯥꯏꯗꯨꯅꯤ, ꯁꯦꯡꯅ ꯍꯥꯏꯔꯀꯥꯟꯗ꯫ ꯑꯗꯨꯒ ꯁꯥꯔ ꯕꯤꯃꯣꯜꯒꯨꯝꯕ ꯅꯨꯄꯥ ꯑꯃꯅ ꯇꯧꯔꯒꯦ ꯍꯥꯏꯅ ꯃꯃꯤꯠ ꯆꯦꯠꯆꯦꯠ ꯎꯏꯁꯜꯂꯒ ꯃꯈꯥ ꯁꯤꯛꯈꯤ ꯇꯥꯔꯒꯗꯤ ꯊꯕꯛꯇꯤ ꯑꯣꯏꯗꯕꯗꯤ ꯂꯩꯔꯣꯏ, ꯑꯣꯏꯗꯕ ꯂꯩꯔꯣꯏ꯫ ꯃꯔꯝꯗꯤ ꯄꯤꯁꯛ ꯄꯤꯛꯏꯉꯩꯗꯒꯤ ꯍꯧꯅ ꯃꯤꯌꯥꯝꯒꯤ ꯂꯩꯕꯥꯛꯀꯤꯗꯃꯛꯇ ꯈꯜꯂꯒ ꯂꯥꯛꯈ꯭ꯔꯕ, ꯃꯌꯥꯝꯅ ꯉꯔꯥꯡ ꯅꯍꯥꯟꯇ ꯕꯤꯃꯣꯜ ꯀꯧꯕ ꯅꯨꯄꯥ ꯑꯃ, ꯑꯣꯖꯥ ꯑꯣꯏꯕ ꯅꯨꯄꯥ ꯑꯃ ꯊꯣꯔꯛꯑꯦꯒ ꯀꯥꯏꯅ ꯄꯉꯥꯡ ꯉꯥꯡꯅꯕ ꯈꯪꯗꯕꯒꯤ ꯉꯥꯡꯉꯤ꯫ ꯈꯪꯗꯕꯒꯤ ꯉꯥꯡꯉꯤꯅꯤ꯫ ꯕꯤꯃꯣꯜꯅ ꯄꯣꯂꯤꯇꯤꯛꯁꯇ ꯆꯪꯉꯛꯇ꯭ꯔꯤ ꯃꯇꯝꯗ ꯀꯔꯤ ꯇꯧꯔꯝꯒꯦ, ꯀꯔꯝꯍꯥꯏ ꯀꯔꯤ ꯇꯧꯔꯝꯕꯒꯦ, ꯂꯩꯕꯥꯛꯀꯤꯗꯃꯛ ꯀꯔꯤ ꯇꯧꯔꯝꯒꯦ ꯍꯥꯏꯁꯦ, ꯁꯤꯗꯤ ꯑꯈꯪꯕ ꯀꯥꯡꯕꯨꯅ ꯍꯣꯇ꯭ꯔꯣ ꯍꯣꯅ ꯎꯏꯕ ꯑꯇꯥꯡꯕ ꯃꯤꯁꯛ ꯑꯃꯅꯦꯅ ꯑꯩꯈꯣꯏꯅ ꯑꯗꯨꯝ ꯊꯝꯃꯒ ꯂꯥꯛꯄ ꯃꯤꯁꯛꯅꯤ꯫ ꯉꯁꯤꯗꯤ ꯑꯇꯥꯡꯕ ꯃꯤꯁꯛ ꯑꯁꯦ ꯇꯝꯐꯥ ꯑꯣꯜꯂꯔꯦ꯫ ꯇꯝꯐꯥ ꯑꯣꯜꯂꯦ ꯉꯁꯤꯗꯤ꯫ ꯃꯉꯣꯟꯗ ꯃꯤꯠꯌꯦꯡ ꯄꯨꯝꯅꯃꯛꯁꯤꯡꯁꯦ ꯃꯅꯤꯄꯨꯔꯒꯤ ꯃꯤꯌꯥꯝ ꯄꯨꯝꯅꯃꯛ ꯌꯦꯡꯉ ꯂꯥꯛꯑꯕꯅꯦꯕ꯫ ꯌꯦꯡꯉꯤꯕ ꯃꯤꯌꯥꯝꯗꯨꯒꯤ ꯃꯔꯛ ꯑꯗꯨꯗꯩꯗ ꯃꯤꯠ ꯈꯔ ꯑꯃꯁꯨ, ꯔꯦꯗ ꯀ꯭ꯔꯣꯁꯀꯤ ꯃꯤꯠ ꯈꯔ ꯑꯃꯁꯨ ꯁꯥꯔꯗ ꯌꯦꯡꯉꯤꯅꯦꯕ ꯍꯧꯖꯤꯛꯁꯤ꯫ ꯑꯗꯨꯅ ꯁꯤꯒꯤ ꯀꯩꯅꯣꯁꯦ ꯑꯣꯏꯊꯣꯛꯄ ꯌꯥꯕ, ꯀꯔꯥꯏ ꯀꯔꯥꯏꯐꯥꯎ ꯇꯧꯕ ꯌꯥꯕꯒꯦ, ꯀꯩꯗꯧꯒꯦ ꯍꯥꯏꯕꯗꯨ ꯁꯥꯔꯅ ꯈꯖꯤꯛ ꯈꯖꯤꯛꯇꯪ ꯌꯦꯡꯕꯤꯔꯒ, ꯃꯈꯥ ꯇꯥꯅ ꯑꯩꯈꯣꯏꯒꯤ ꯑꯋꯥꯠꯄ ꯂꯩꯔꯤꯕ, ꯑꯍꯣꯕ ꯂꯩꯔꯤꯕ ꯃꯌꯥꯝꯁꯤꯡ ꯑꯁꯤ ꯃꯁꯤ ꯀꯩꯅꯣ ꯇꯧꯕꯤꯌꯨ, ꯌꯦꯡꯁꯤꯟꯕꯤꯌꯨ꯫ ꯑꯗꯨꯒ ꯍꯧꯖꯤꯛ ꯍꯧꯖꯤꯛꯃꯛꯇꯤ ꯍꯦꯟꯃꯜꯂꯕꯅꯤ ꯑꯩꯅ ꯍꯥꯏꯗꯣꯏꯁꯦ꯫ ꯁꯤꯝꯇꯪꯗꯤ ꯑꯩ ꯍꯥꯏꯅꯤꯡꯗꯅ ꯑꯩ ꯀꯣꯠꯁꯟꯕꯒꯤ ꯀꯣꯠꯁꯟꯕ ꯐꯖꯅ ꯑꯗꯨꯝ ꯀꯣꯠꯁꯟꯅꯤꯡꯗꯧꯅꯤꯀꯣ꯫ ꯁꯦꯡꯅ ꯍꯥꯏꯔꯀꯥꯟꯗ ꯁꯥꯔꯁꯦ ꯔꯦꯗ ꯀ꯭ꯔꯣꯁꯀꯤ ꯄꯦꯇ꯭ꯔꯣꯟꯒꯨꯝꯕꯒꯤ ꯇꯥꯏꯞ ꯍꯥꯏꯒꯗ꯭ꯔꯥ, ꯀꯔꯤ ꯍꯥꯏꯗꯣꯏꯅꯣ ꯈꯪꯗꯦ, ꯑꯃꯇꯪꯗꯤ ꯑꯣꯏꯍꯟꯅꯤꯡꯉꯤꯌꯦ꯫ ꯉꯁꯤꯃꯛ ꯅꯠꯇꯕ, ꯉꯁꯤꯃꯛ ꯅꯠꯇꯕ꯫ ꯁꯤꯒꯤ ꯄ꯭ꯂꯦꯠꯐꯣꯝꯁꯤꯗꯤ ꯁꯥꯊꯤꯈ꯭ꯔꯕ ꯄ꯭ꯂꯦꯠꯐꯣꯝꯅꯤ ꯁꯥꯔ꯫ ꯔꯦꯗ ꯀ꯭ꯔꯣꯁꯀꯤ ꯄ꯭ꯂꯦꯠꯐꯣꯝꯁꯤꯗꯤ ꯑꯩꯈꯣꯏ ꯁꯤꯗꯩꯗ ꯁꯤ ꯃꯥꯡꯗ ꯂꯦꯡꯁꯤꯜꯂꯤꯕ ꯑꯩꯈꯣꯏꯒꯤ ꯕꯪꯀꯤꯝ ꯂꯩꯔꯤꯕꯁꯦ, ꯑꯩꯈꯣꯏ ꯖꯗꯨ ꯂꯩꯔꯤ, ꯑꯩꯈꯣꯏ ꯌꯨꯅꯤꯚꯔꯁꯤꯇꯤꯒꯤ ꯃꯥꯁꯨ ꯌꯨꯅꯤꯚꯔꯁꯤꯇꯤ ꯑꯣꯖꯥꯅꯤ ꯁꯥꯔ, ꯑꯩꯈꯣꯏ ꯗꯥꯛꯇꯔ ꯑꯩꯈꯣꯏ ꯁꯨꯅꯤꯜ, ꯑꯗꯨꯒ ꯃꯥꯁꯤ ꯅꯦꯁꯅꯦꯜ ꯍꯧꯖꯤꯛ ꯀꯃꯤꯇꯤꯒꯤ, ꯃꯦꯅꯦꯖꯤꯡ ꯀꯃꯤꯇꯤꯒꯤ ꯃꯦꯝꯕꯔꯁꯨ ꯑꯣꯏꯔꯤꯕꯅꯤ꯫ ꯁꯤ ꯃꯇꯤꯛ ꯆꯥꯔꯕ, ꯁꯤ ꯃꯥꯗꯤ ꯍꯦꯛ ꯃꯊꯪꯗ ꯐꯝꯃꯤꯁꯤꯁꯨ ꯌꯨꯅꯤꯚꯔꯁꯤꯇꯤꯒꯤ ꯑꯣꯖꯥ ꯔꯟꯖꯟ ꯌꯥꯎꯔꯤ꯫ ꯁꯤ ꯌꯥꯝ ꯌꯥꯎꯔꯤꯕ꯫ ꯑꯗ MPꯒꯤ ꯋꯥ ꯇꯣꯛꯊꯣꯛꯑꯣ, ꯑꯣꯖꯥ ꯑꯣꯏꯅ ꯎꯖꯔꯒꯁꯨ ꯑꯗꯨꯝ ꯌꯥꯎꯁꯟꯕ ꯌꯥꯅꯤ꯫ ꯁꯤꯅꯤ꯫ ꯑꯗꯨꯅ ꯑꯣꯖꯥ ꯑꯁꯤ ꯑꯩꯈꯣꯏꯅ ꯁꯨꯝ ꯀꯔꯤ ꯍꯥꯏꯒꯗꯒꯦ, ꯑꯇꯩ ꯑꯇꯩꯒꯤ ꯋꯥ ꯁꯨꯡꯅ ꯅꯠꯇꯕ, ꯈꯨꯗꯣꯡꯆꯥꯕ ꯂꯧꯅꯕꯒꯤ ꯋꯥ ꯅꯠꯇꯕ, ꯑꯣꯖꯥꯒꯨꯝꯕ ꯑꯃꯅ ꯄꯦꯇ꯭ꯔꯣꯟ ꯃꯦꯝꯕꯔ ꯑꯣꯏꯔꯤ ꯅꯠꯇ꯭ꯔꯒ ꯔꯦꯗ ꯀ꯭ꯔꯣꯁꯀꯤ ꯃꯦꯝꯕꯔ ꯑꯃ ꯑꯣꯏꯅ ꯂꯩꯅꯤ ꯀꯀꯥ ꯍꯥꯏꯔꯒꯗꯤ, ꯑꯣꯖꯥꯗ ꯊꯝꯃꯤꯕ ꯕꯦꯕꯥꯔꯒꯤ ꯁꯔꯨꯛꯇꯨ ꯈꯖꯤꯛꯇꯪ ꯑꯩꯈꯣꯏꯗ ꯈꯥꯏꯊꯔꯛꯑꯀꯥꯟꯗ, ꯇꯅꯧ ꯇꯅꯧꯕ ꯑꯩꯈꯣꯏꯁꯨ ꯈꯔ ꯂꯤꯡꯂꯞꯅ ꯎꯔꯛꯀꯗꯧꯔꯤꯕ꯫ ꯑꯗꯨꯒꯤ ꯋꯥꯐꯝꯗꯨꯅꯤ ꯁꯥꯔ꯫ Thank you sir. ꯉꯁꯤꯁꯤ ꯌꯥꯝꯅ ꯅꯨꯡꯉꯥꯏꯕ ꯅꯨꯃꯤꯠꯅꯤ꯫ ꯑꯗꯨꯒ ꯑꯩꯈꯣꯏ ꯃꯤꯑꯣꯏ ꯑꯃ ꯑꯅꯤꯗꯪ ꯑꯩ ꯍꯣꯔꯦꯟ ꯑꯩ ꯄꯤꯛ ꯑꯞ ꯇꯧꯖꯔꯛꯀꯦ꯫ ꯑꯗꯨꯒ ꯑꯩꯈꯣꯏ ꯍꯧꯖꯤꯛ ꯒꯥꯔꯤ ꯇꯔꯦꯠꯃꯛꯁꯦ, ꯑꯦꯝꯕꯨꯂꯦꯟꯁ ꯇꯔꯦꯠꯃꯛꯁꯦ ꯑꯩꯈꯣꯏꯅ ꯁ꯭ꯋꯥꯏꯗ ꯊꯝꯐꯝꯁꯤ ꯂꯩꯇꯗꯅ ꯀꯩꯅꯣꯗ ꯊꯝꯖꯔꯤ, ꯀꯔꯤ, ꯀꯪꯂꯥꯄꯥꯠꯀꯤ ꯃꯃꯥꯡꯗ ꯊꯝꯖꯔꯤ꯫ ꯁꯨꯔꯦꯁ ꯆꯪꯁꯤꯜꯂꯣ, ꯁꯨꯔꯦꯁ ꯆꯪꯁꯤꯜꯂꯣ꯫ ꯌꯥꯝ ꯅꯨꯡꯁꯤꯅ ꯆꯥꯅꯤꯡ ꯑꯩꯈꯣꯏ ꯏꯅꯥꯎ ꯁꯨꯔꯦꯁꯀꯥꯁꯦ꯫ ꯑꯁꯤ ꯑꯝꯇ ꯂꯩꯖꯧ, ꯐꯝꯐꯝ ꯑꯝꯇ ꯁꯤꯟꯕꯤꯌꯨ, ꯂꯥꯛꯏꯕ ꯑꯩꯈꯣꯏ ꯑꯣꯅꯔꯦꯕꯜ ꯁꯥꯔꯒꯤ ꯃꯤ ꯉꯥꯛꯇꯅꯦ꯫ ꯑꯝꯇ ꯐꯝꯐꯝ ꯑꯝꯇ ꯁꯤꯟꯕꯤꯌꯨ꯫ ꯑꯗꯨꯅ ꯑꯁꯤꯗꯩꯗ ꯑꯩꯈꯣꯏ ꯐꯣꯇꯣ ꯁꯦꯁꯟ ꯑꯝꯇ ꯇꯧꯖꯒꯦ꯫ ꯄꯨꯟꯅ ꯃꯌꯥꯝ ꯌꯦꯟꯊꯣꯛꯇ꯭ꯔꯤꯉꯩꯗ ꯄꯨꯟꯅ ꯑꯝꯇꯪ ꯇꯧꯖꯍꯧꯒꯦ꯫ ꯃꯁꯤꯒꯤ ꯇꯥꯏꯃꯤꯡꯁꯦ ꯍꯣꯔꯦꯟ ꯂꯣꯏꯔꯀꯥꯟꯗ ꯑꯩ ꯂꯧꯖꯒꯦ꯫ ꯑꯗ thank you sir. ꯁꯥꯔꯅ ꯉꯁꯤ ꯍꯣꯠꯅꯕꯤꯔꯤꯕ, ꯑꯩꯈꯣꯏꯗ ꯌꯦꯡꯕꯤꯔꯤꯕꯁꯦ, ꯃꯁꯤ ꯑꯩꯈꯣꯏꯅ ꯅꯨꯡꯇꯤꯒꯤ ꯅꯤꯡꯖꯔꯤꯕ ꯏꯁꯣꯔ ꯑꯗꯨꯅ ꯑꯩꯈꯣꯏꯗ ꯊꯧꯖꯥꯟꯕꯤꯔꯛꯇꯅ ꯃꯁꯤ ꯑꯣꯏꯊꯣꯛꯄꯅꯤ ꯍꯥꯏꯅ ꯈꯟꯖꯒꯦ꯫ ꯑꯗꯨꯒ ꯂꯣꯏꯅ ꯂꯣꯏꯅꯅ ꯃꯈꯥ ꯇꯥꯔꯛꯄꯗꯁꯨ ꯁꯥꯔꯅ ꯍꯦꯟꯅ ꯑꯩꯈꯣꯏꯕꯨ ꯒꯥꯏꯗ ꯇꯧꯕꯤꯔꯛꯀꯅꯤ, ꯑꯩꯈꯣꯏꯕꯨ ꯂꯝꯖꯤꯡꯕꯤꯔꯛꯀꯅꯤ, ꯑꯗꯨꯒ ꯑꯩꯈꯣꯏ ꯚꯣꯂꯨꯟꯇꯤꯌꯔ ꯃꯌꯥꯝꯁꯤꯡ ꯑꯁꯤꯗ ꯑꯅꯧꯕ ꯊꯧꯅꯥ ꯍꯥꯞꯄꯤꯒꯅꯤ ꯍꯥꯏꯕ ꯋꯥꯐꯝ ꯑꯁꯤ ꯊꯝꯖꯕꯒ ꯂꯣꯏꯅꯅ ꯁꯥꯔꯕꯨ ꯏꯀꯥꯏ ꯑꯃꯅ ꯁꯥꯔ, ꯈꯤꯇꯪ ꯀꯥꯈꯠꯄꯤꯔꯣ, ꯐꯣꯇꯣ ꯅꯝꯕ ꯅꯨꯡꯉꯥꯏꯅꯕ꯫ ꯅꯠꯇꯦ, ꯅꯠꯇꯦ꯫ ꯑꯧ, ꯁꯤꯁꯨ ꯑꯍꯟꯗ ꯍꯥꯟꯅ ꯄꯤꯕꯤꯌꯨ꯫ Thank you. ꯌꯥꯗꯦ꯫ ꯑꯍꯥꯟꯕꯃꯛꯇꯗ ꯇꯤꯟꯕꯤꯔꯤꯕ ꯏꯔꯩꯆꯥ ꯄꯨꯝꯅꯃꯛꯄꯨ ꯏꯀꯥꯏ ꯈꯨꯝꯅꯕ ꯎꯠꯆꯔꯤ ꯑꯃꯁꯨꯡ ꯈꯨꯔꯨꯝꯖꯔꯤ꯫ ꯑꯗꯨꯒ ꯗꯥꯏꯁꯇ ꯐꯝꯕꯤꯔꯤꯕ ꯔꯦꯗ ꯀ꯭ꯔꯣꯁꯀꯤ ꯑꯆꯧꯕ ꯊꯧꯗꯥꯡ ꯂꯧꯕꯤꯔꯤꯕ ꯏꯌꯥꯝꯕꯁꯨ ꯏꯀꯥꯏ ꯈꯨꯝꯅꯕ ꯎꯠꯆꯔꯤ꯫ ꯑꯍꯜ ꯂꯃꯟ ꯇꯤꯟꯕꯤꯔꯤꯕ, ꯅꯍꯥꯟꯃꯨꯛꯁꯨ ꯑꯩꯅ ꯍꯥꯏꯖꯕꯗꯨꯅꯤ, ꯑꯩ ꯉꯁꯤꯁꯨ ꯋꯥꯁꯦ ꯇꯥꯔꯀꯥꯟꯗ ꯑꯩꯈꯣꯏꯒꯤ ꯃꯅꯤꯄꯨꯔꯗ ꯈꯜꯂꯛꯀꯗꯕ ꯋꯥꯈꯜꯂꯣꯟ ꯑꯗꯨ ꯍꯥꯟꯅ ꯑꯩꯉꯣꯟꯗ ꯄꯪꯅꯧ ꯄꯥꯜꯂꯦ꯫ ꯕꯤꯃꯣꯜꯅ ꯁꯨꯃꯥꯏꯅ ꯌꯥꯎꯁꯟꯈ꯭ꯔꯦ, ꯑꯗꯨꯗꯩ ꯔꯦꯗ ꯀ꯭ꯔꯣꯁꯁꯦ ꯑꯗꯨ ꯇꯧꯔꯦ, ꯀꯪꯒ꯭ꯔꯦꯁꯀꯤ ꯑꯣꯏꯈ꯭ꯔꯦ, ꯑꯃ ꯇꯧꯈ꯭ꯔꯦꯅ ꯇꯧꯔꯛꯀꯗ꯭ꯔꯥ ꯍꯥꯏꯕꯒꯤ ꯑꯩꯉꯣꯟꯗ ꯈꯪꯆꯤꯡ ꯆꯤꯡꯅꯕ ꯑꯃ ꯄꯣꯛꯑꯦꯕꯀꯣ꯫ ꯑꯗꯨꯅ MPꯅ ꯄꯤꯔꯤꯕ ꯄꯣꯠꯁꯦ ꯑꯩꯒꯤ ꯄꯩꯁꯥꯅ ꯄꯤꯕ ꯅꯠꯇꯦ, ꯃꯤꯒꯤ ꯇꯦꯛꯁ ꯄꯦꯌꯔ ꯃꯌꯥꯝꯅ ꯄꯤꯔꯀꯥꯟꯗ ꯁꯔꯀꯥꯔꯒꯤ ꯄꯩꯁꯥ MPꯗ ꯁꯤꯖꯤꯟꯅꯅꯕ ꯄꯤꯔꯛꯄꯅꯦꯕ꯫ ꯄꯩꯁꯥꯁꯦ ꯑꯩꯒꯤ ꯄꯔꯁꯅꯦꯜ ꯅꯠꯇꯦ꯫ ꯑꯩꯈꯣꯏꯒꯤ ꯔꯣꯜꯗꯤ political leadership, executive and legislature ꯑꯩꯈꯣꯏꯗ ꯂꯩꯔꯤꯕ ꯔꯣꯜꯁꯤꯗꯤ ꯀꯔꯝꯍꯥꯏꯅ ꯃꯐꯝ ꯆꯥꯅ ꯀꯗꯥꯏꯗ ꯀꯃꯥꯏꯅ ꯇꯧꯅ ꯁꯤꯖꯤꯟꯅꯔꯒ ꯈꯨꯟꯅꯥꯏꯒꯤ ꯑꯃꯁꯨꯡ ꯂꯩꯄꯥꯛꯀꯤ ꯑꯐꯕ ꯑꯣꯏꯒꯗꯒꯦ ꯍꯥꯏꯅ ꯈꯜꯂꯒ ꯁꯤꯖꯤꯟꯅꯕꯗꯨ ꯈꯛꯇꯅꯦꯕ꯫ ꯑꯗꯨꯒꯤ ꯗꯤꯁꯤꯖꯟ ꯂꯧꯅꯕꯒꯤ ꯄꯕ꯭ꯂꯤꯛ ꯑꯣꯐꯤꯁ ꯑꯃꯅꯤ MPꯁꯦ ꯑꯩꯅ ꯑꯣꯏꯔꯤꯁꯦ꯫ ꯑꯩꯒꯤ ꯃꯃꯥꯡꯗ ꯌꯥꯝꯕꯨꯡ ꯔꯟꯖꯟ ꯑꯣꯏꯕꯤꯔꯝꯃꯤ, ꯑꯍꯜ ꯂꯃꯟ ꯂꯩꯈ꯭ꯔꯦ, ꯂꯩ, ꯃꯣꯏꯁꯨ ꯃꯣꯏꯅ ꯉꯝꯕ ꯊꯕꯛ ꯑꯗꯨꯝ ꯇꯧꯔꯝꯒꯅꯤ꯫ ꯑꯩꯒꯤ ꯃꯇꯝ ꯂꯥꯛꯑꯦ, ꯑꯩꯅ ꯑꯃꯨꯛ ꯇꯧꯔꯦ꯫ ꯑꯩꯗꯤ ꯇꯁꯦꯡꯅ ꯍꯥꯏꯗꯣꯛꯆꯔꯒꯗꯤ ꯑꯍꯜ ꯂꯃꯟ ꯍꯥꯟꯅ ꯑꯣꯏꯔꯝꯕ ꯑꯩꯅ ꯈꯪꯅꯕ ꯆꯠꯂꯒ ꯑꯩ ꯈꯨꯔꯨꯝꯃꯣꯏ꯫ ꯑꯩꯅ ꯃꯌꯥꯝꯅ ꯁꯨꯃꯥꯏꯅ ꯄꯥꯏꯕꯤꯔꯝꯃꯦ, ꯍꯧꯖꯤꯛꯅ ꯃꯌꯥꯝꯅ ꯑꯩꯉꯣꯟꯗ ꯑꯃꯨꯛ ꯁꯤꯟꯅꯔꯦ꯫ ꯑꯗꯨꯅ ꯑꯩꯒꯤ ꯆꯍꯤ 5ꯁꯦ ꯑꯩꯒꯤ ꯇꯧꯐꯝ ꯊꯣꯛꯄꯗꯣ ꯃꯪꯒꯣꯜ ꯑꯣꯏꯅ ꯇꯧꯖꯒꯦ, ꯌꯥꯝꯕꯨꯡ ꯅꯠꯇ꯭ꯔꯒ ꯇꯥꯗ ꯀꯀꯥ ꯃꯪꯒꯣꯜ ꯄꯤꯕꯤꯌꯨꯁꯦ ꯑꯩ ꯂꯣꯏ ꯈꯨꯔꯨꯝꯃꯝꯃꯦꯕ ꯑꯍꯜ ꯂꯃꯟꯁꯤꯡꯗ ꯚꯣꯠ ꯀꯥꯔ ꯃꯇꯨꯡꯗ꯫ ꯑꯗꯨꯅ ꯄꯥꯔꯇꯤꯒꯤ ꯃꯤꯠꯌꯦꯡꯗ ꯕꯤꯃꯣꯜ ꯑꯗꯨ ꯇꯧꯔꯦꯅ ꯌꯦꯡꯉꯛꯇꯅꯕꯅꯤ ꯑꯩꯅ ꯍꯥꯟꯅ ꯃꯃꯥꯡ ꯌꯥꯟꯖꯔꯛꯏꯁꯦ꯫ ꯑꯅꯤꯁꯨꯕꯗ ꯃꯁꯤ ꯀꯩꯒꯤꯅꯣꯗ ꯌꯥꯝꯅ ꯆꯥꯎꯕ ꯂꯩꯀꯥꯏ ꯂꯩꯀꯥꯏꯒꯤ ꯀ꯭ꯂꯕꯅ ꯇꯧꯕ ꯚꯣꯂꯨꯟꯇꯔꯤꯖꯝ, ꯃꯃꯥꯡꯒꯤ ꯐꯪꯁꯟꯗꯁꯨ ꯑꯩꯅ ꯔꯦꯗ ꯀ꯭ꯔꯣꯁꯇ ꯄꯤꯔꯛꯄꯒꯤ ꯃꯔꯝꯁꯦ ꯑꯩꯅꯁꯨ ꯍꯥꯏꯐꯦꯠ ꯄꯟꯖꯔꯝꯃꯤꯗꯨꯅꯦ꯫ ꯃꯔꯝ ꯑꯃ ꯂꯩꯗꯅ, ꯚꯤꯖꯟ ꯑꯃꯒ ꯂꯣꯏꯅꯅ ꯁꯥꯒꯣꯟꯅꯔꯒ ꯑꯩꯅ ꯔꯦꯗ ꯀ꯭ꯔꯣꯁꯇ ꯁꯄꯣꯔꯠ ꯇꯧꯒꯦꯅ ꯇꯧꯔꯛꯄꯅꯤ꯫ ꯁ꯭ꯇꯦꯠ ꯍꯥꯏꯕ ꯑꯃ ꯂꯩꯔꯦ, ꯂꯩꯉꯥꯛ ꯍꯥꯏꯕꯁꯤꯅ, ꯁꯔꯀꯥꯔ ꯍꯥꯏꯅ ꯇꯧꯔꯤꯕꯁꯤꯅ ꯃꯊꯛꯀꯤ ꯇꯣꯞ ꯗꯥꯎꯟ ꯄ꯭ꯔꯣꯁꯦꯁ ꯀꯧꯋꯦ꯫ ꯈꯨꯟꯅꯥꯏ ꯑꯃꯒꯤ ꯀꯩꯅꯣ ꯇꯧꯕ, ꯅꯤꯡꯊꯧ ꯄꯥꯜꯂꯤꯉꯩꯗꯅ ꯀꯣꯅꯨꯡꯗꯒꯤ ꯅꯤꯡꯊꯧꯅ ꯇꯧꯔꯛꯄ, ꯅꯠꯇ꯭ꯔꯒ ꯍꯧꯖꯤꯛꯅ ꯁꯔꯀꯥꯔꯅ ꯇꯧꯔꯛꯄꯁꯦ ꯇꯣꯞ ꯗꯥꯎꯟ ꯑꯦꯄ꯭ꯔꯣꯆ ꯀꯧꯋꯦ꯫ ꯈꯨꯟꯅꯥꯏ ꯑꯃ ꯍꯤꯡꯕꯗ ꯑꯩꯈꯣꯏꯒꯤ ꯕꯣꯇꯝ ꯑꯞ, ꯃꯤꯌꯥꯝꯗꯒꯤ ꯁꯤꯇꯤꯖꯟ ꯑꯃꯃꯝꯅ ꯇꯧꯒꯗꯕ ꯃꯥꯒꯤ ꯑꯦꯛꯇꯤꯚꯤꯇꯤ, ꯃꯥꯒꯤ ꯃꯊꯧ ꯑꯃꯁꯨꯡ ꯀꯝꯃ꯭ꯌꯨꯅꯤꯇꯤ ꯑꯃꯅ ꯇꯧꯒꯗꯕ, ꯐꯦꯃꯤꯂꯤ ꯑꯃꯅ ꯇꯧꯒꯗꯕ ꯍꯥꯏꯔꯤꯕ ꯑꯦꯛꯇꯤꯚꯤꯇꯤꯁ ꯃꯌꯥꯝꯁꯦ ꯏꯟꯗꯤꯕꯤꯖꯨꯋꯦꯜ ꯁꯤꯇꯤꯖꯟ ꯑꯃꯅ, ꯃꯤꯆꯝ ꯄ꯭ꯔꯖꯥ ꯑꯃꯅ ꯇꯧꯕ ꯃꯥꯒꯤ ꯃꯊꯧꯗꯥꯡ, ꯃꯥꯅ ꯄꯥꯡꯊꯣꯛꯂꯤꯕ ꯅꯣꯡꯉꯥꯟꯕꯗꯒꯤ ꯅꯨꯡꯗꯥꯡ ꯐꯥꯎꯗ ꯄꯥꯡꯊꯣꯛꯂꯤꯕ ꯃꯊꯧꯗꯥꯡ, ꯏꯃꯨꯡ ꯑꯃꯅ ꯃꯆꯥ ꯃꯁꯨ ꯁꯦꯝꯃꯤꯕꯒꯤ ꯃꯊꯧꯗꯥꯡ, ꯅꯠꯇ꯭ꯔꯒ ꯂꯩꯀꯥꯏ ꯑꯃꯅ ꯀ꯭ꯂꯕꯅ ꯀꯩꯅ ꯁꯤꯜꯂꯤꯕꯒꯤ ꯃꯊꯧꯗꯥꯡꯁꯦ ꯈꯨꯟꯅꯥꯏꯗꯨꯒꯤ ꯍꯤꯡꯅꯅꯕ, ꯑꯣꯔꯒꯥꯅꯤꯖꯝ ꯑꯃ ꯍꯤꯡꯅꯅꯕꯒꯤ ꯑꯦꯛꯇꯤꯚꯤꯇꯤ ꯉꯥꯛꯇꯅꯦꯕ꯫ ꯃꯁꯤꯒꯤ ꯑꯦꯛꯇꯤꯚꯤꯇꯤꯁꯦ ꯑꯃ ꯍꯦꯛ ꯁꯣꯟꯊꯔꯛꯄꯗ ꯌꯥꯔꯣꯏꯕ꯫ ꯁꯔꯀꯥꯔꯅ ꯁ꯭ꯇꯦꯠꯇꯗ ꯑꯃꯨꯛ ꯌꯦꯡꯕꯁꯨ ꯌꯥꯔꯣꯏꯕ꯫ ꯁꯤꯇꯤꯖꯟ ꯑꯃꯒꯤ ꯀ꯭ꯋꯥꯂꯤꯇꯤ, ꯑꯗꯨꯒ ꯃꯌꯥꯝꯁꯦ ꯃꯔꯤ ꯂꯩꯅꯕ ꯉꯥꯛꯇꯅꯤꯅ, ꯁꯤꯇꯤꯖꯟ ꯑꯃꯒꯤ ꯀ꯭ꯋꯥꯂꯤꯇꯤ ꯁꯦꯝꯅꯅꯕ ꯍꯣꯠꯅꯕꯗꯅꯤ ꯂꯥꯏꯔꯤꯛ ꯂꯥꯏꯁꯨ ꯀꯃꯥꯏꯅ ꯇꯝꯍꯟꯒꯅꯤ, ꯐ꯭ꯔꯤ ꯑꯦꯖꯨꯀꯦꯁꯟ ꯀꯃꯥꯏꯅ ꯇꯧꯅꯤ, ꯍꯦꯜꯊ ꯀꯦꯝꯞ ꯍꯥꯏꯁꯤꯅ ꯁ꯭ꯇꯦꯠꯅ ꯄ꯭ꯂꯥꯟ ꯇꯧꯔꯤꯁꯤ ꯉꯁꯥꯏꯒꯤ ꯏꯟꯗꯤꯕꯤꯖꯨꯋꯦꯜꯁꯤꯡꯁꯤ ꯀꯃꯥꯏꯅ ꯐꯍꯟꯒꯗꯒꯦ ꯁꯤꯅꯦꯕ꯫ ꯀꯩꯅꯣꯗ ꯕꯤꯜꯗꯤꯡ ꯕ꯭ꯂꯣꯛꯅꯤ, ꯍꯛꯆꯥꯡ ꯑꯃꯒꯤ ꯕꯤꯜꯗꯤꯡ ꯕ꯭ꯂꯣꯛ ꯍꯥꯏꯇꯥꯔꯦ꯫ ꯍꯛꯆꯥꯡꯗ ꯁꯦꯜ ꯑꯃꯃꯝ ꯌꯥꯎꯔꯤ ꯁꯨꯃꯥꯏꯅ, ꯑꯣꯔꯒꯥꯟ ꯃꯌꯥꯝ ꯂꯩꯁꯤꯒꯤꯗꯃꯛꯁꯨ ꯁꯦꯜ ꯃꯌꯥꯝ ꯌꯥꯎꯔꯤꯁꯤꯅ ꯃꯤꯑꯣꯏꯕꯅ ꯃꯤ ꯑꯃꯃꯝ ꯂꯩꯁꯤꯅꯤ, ꯑꯩꯈꯣꯏꯒꯤ ꯁꯦꯜꯒꯨꯝꯕꯅꯦꯕ ꯈꯨꯟꯅꯥꯏꯁꯤꯒꯤ꯫ ꯑꯗꯒꯤ ꯑꯣꯔꯒꯥꯟꯒ ꯂꯩꯔꯤꯕ ꯀꯥꯡꯕꯨꯁꯤꯅ ꯑꯩꯈꯣꯏꯒꯤ ꯐꯦꯃꯤꯂꯤꯒꯨꯝꯕ ꯀꯔꯤꯒꯨꯝꯕ ꯀꯂꯦꯛꯁꯟꯒꯤ ꯏꯟꯁꯇꯤꯇ꯭ꯌꯨꯁꯟ ꯂꯩꯔꯤꯕ ꯃꯥꯏ ꯃꯥꯏ ꯃꯊꯧꯗꯥꯡ ꯄꯥꯡꯊꯣꯛꯏꯕ, ꯂꯥꯏ ꯍꯔꯥꯎꯕꯒꯤ ꯏꯟꯁꯇꯤꯇ꯭ꯌꯨꯁꯟ, ꯌꯨꯝ, ꯑꯗꯒꯤ ꯂꯩꯀꯥꯏ ꯀꯥꯏꯅ ꯂꯩꯔꯤꯕꯁꯤꯅ ꯉꯁꯥꯏꯒꯤ ꯑꯣꯔꯒꯥꯟ ꯃꯌꯥꯝꯁꯤꯅꯦ꯫ ꯑꯣꯔꯒꯥꯟ ꯃꯌꯥꯝꯁꯤꯅ ꯄꯨꯟꯁꯤꯜꯂꯀꯥꯟꯗꯅꯦꯕ ꯁꯪꯁꯥꯔ ꯈꯛꯇꯪ ꯆꯥꯎꯕ ꯂꯩꯔꯤꯕ, ꯑꯗꯨꯃꯥꯏꯅ ꯂꯩꯕ ꯃꯔꯛꯇꯨꯗ ꯚꯣꯂꯨꯟꯇꯔꯤꯖꯝꯗ ꯌꯥꯝꯅ ꯆꯥꯎꯕ ꯊꯧꯗꯥꯡ ꯂꯧꯕ ꯑꯦꯁꯣꯁꯤꯌꯦꯁꯟ, ꯑꯄꯨꯟꯕ ꯂꯨꯞ ꯑꯃꯅꯦꯕ ꯔꯦꯗ ꯀ꯭ꯔꯣꯁ ꯍꯥꯏꯁꯦ꯫ ꯁꯤꯒꯤ ꯚꯣꯂꯨꯟꯇꯔꯤꯖꯝꯁꯦ ꯁꯤ ꯄꯩꯁꯥ ꯇꯥꯜꯂꯒ ꯊꯕꯛ ꯇꯧꯕ ꯅꯠꯇꯦꯕ꯫ ꯑꯗꯨꯅ ꯚꯣꯂꯨꯟꯇꯔꯤꯖꯝꯁꯤ ꯃꯁꯤ ꯍꯤꯡꯗ꯭ꯔꯒꯗꯤ ꯂꯩꯄꯥꯛꯀꯤ ꯑꯁꯣꯏ ꯑꯉꯥꯝ ꯌꯥꯎꯔꯛꯄ ꯑꯃ ꯇꯧꯕꯗ ꯁ꯭ꯇꯦꯠꯀꯤꯁꯨ ꯑꯩꯈꯣꯏꯒꯤ NDRF ꯂꯩꯔꯤ, ꯑꯃ ꯂꯩꯔꯤ, ꯁꯦ ꯗꯤꯖꯥꯁꯇꯔ ꯊꯣꯛꯂꯛꯄ ꯃꯇꯝꯗ ꯃꯣꯏ ꯈꯛꯇ ꯅꯠꯇꯕ ꯃꯣꯏꯁꯨ ꯃꯣꯏ ꯃꯊꯧ ꯇꯧꯗꯣꯏꯅꯤ꯫ ꯑꯗꯨꯒ ꯚꯣꯂꯨꯟꯇꯔꯤꯖꯝꯗꯁꯨ ꯌꯨꯝꯐꯝ ꯑꯣꯏꯔꯀꯥꯟꯗ ꯂꯩꯀꯥꯏꯒꯤ ꯀ꯭ꯂꯕꯅ ꯇꯧꯕ ꯌꯥꯎꯔꯤ꯫ ꯅꯝꯕꯔ 1, ꯈꯨꯟꯗ ꯂꯥꯟ ꯇꯥꯔꯦ, ꯃꯌꯥꯝꯅ ꯈꯨꯟ ꯉꯥꯛꯄ, ꯈꯨꯟ ꯉꯥꯛꯄ ꯍꯥꯏꯁꯤꯗ ꯃꯌꯥꯝꯁꯨ ꯈꯪꯕꯤꯕ ꯑꯃ ꯆꯪꯉꯦꯕ꯫ ꯑꯍꯥꯟꯕ ꯐ꯭ꯔꯟꯠ ꯂꯥꯏꯟꯗ ꯊꯦꯡꯅꯔꯤꯁꯦ ꯃꯥꯒꯤ ꯈꯨꯟꯗꯨꯒꯤ ꯃꯤꯗꯨꯅꯅꯦꯕ ꯉꯥꯡꯗꯣꯏ꯫ ꯑꯗꯨꯅ ꯉꯁꯥꯏꯒꯤ ꯑꯗꯨꯃꯥꯏꯅ ꯇꯧꯗꯅ ꯏꯁꯤꯡ ꯀꯥꯏꯔꯛꯑꯦ, ꯂꯩꯀꯥꯏꯗꯨꯒꯤ ꯀꯩꯅꯣꯅ, ꯃꯥꯒꯤ ꯊꯦꯡꯅꯔꯤꯕ ꯏꯃꯨꯡ ꯃꯅꯨꯡ ꯅꯠꯇ꯭ꯔꯒ ꯂꯩꯀꯥꯏꯗꯨꯅ ꯃꯥꯒꯤ ꯐꯥꯔꯁ ꯔꯦꯁꯄꯣꯟꯗꯔ ꯉꯥꯛꯇ ꯑꯣꯏꯕꯅꯦꯕ꯫ ꯑꯗꯨꯅ ꯂꯩꯄꯥꯛꯀꯤ ꯑꯣꯏꯅ ꯇꯧꯔꯀꯥꯟꯗ ꯃꯊꯛꯇ ꯈꯤꯇꯪ ꯂꯥꯛꯀꯥꯟꯗ ꯚꯣꯂꯨꯟꯇꯔꯤꯖꯝ ꯂꯥꯛꯄꯁꯤꯅ ꯑꯣꯔꯒꯅꯥꯏꯖꯦꯁꯟ ꯁ꯭ꯇꯦꯠ ꯂꯦꯚꯦꯜꯗ ꯂꯩꯕꯁꯤꯅ ꯑꯃꯨꯛ ꯌꯥꯎꯔꯛ꯫ ꯑꯗ ꯔꯦꯗ ꯀ꯭ꯔꯣꯁꯁꯤꯅ ꯑꯩꯅ ꯏꯝꯄꯣꯔꯇꯦꯟ ꯑꯣꯏꯔꯛꯏꯁꯤꯅ ꯉꯁꯥꯏ ꯑꯩꯅ ꯃꯃꯥꯡꯗ ꯍꯥꯏꯖꯩꯗꯨꯅ ꯒ꯭ꯔꯨꯞ ꯑꯃ ꯊꯣꯛꯂꯛꯄ ꯃꯇꯝꯗ ꯐꯣꯔꯃꯦꯂꯤ ꯀꯌꯥꯝ ꯀꯨꯏꯅ ꯂꯩꯒꯗꯕ ꯒ꯭ꯔꯨꯞꯅꯣ, ꯀꯔꯝꯕ ꯒ꯭ꯔꯨꯞꯅꯣ, ꯀꯅꯥꯅ ꯀꯩꯗꯧꯔꯤꯕꯅꯣ ꯍꯥꯏꯕꯒꯤ ꯄꯣꯠꯀꯤ ꯀ꯭ꯂꯦꯔꯤꯇꯤꯒꯤ ꯚꯣꯂꯨꯟꯇꯔꯤꯖꯝꯒꯤꯗ ꯗꯦꯗꯤꯀꯦꯇꯦꯠ ꯇꯧꯔꯒ ꯂꯩꯕ ꯑꯣꯔꯒꯅꯥꯏꯖꯦꯁꯟ ꯍꯥꯏꯅ ꯊꯤꯔꯛꯄ ꯃꯇꯝꯗꯗꯤ ꯔꯦꯗ ꯀ꯭ꯔꯣꯁ ꯇꯥꯅꯦꯕ꯫ ꯔꯦꯗ ꯀ꯭ꯔꯣꯁ ꯍꯥꯏꯕꯁꯦ ꯏꯟꯇꯔꯅꯦꯁꯅꯦꯜ ꯃꯨꯚꯃꯦꯟ ꯑꯃꯒꯤ ꯃꯈꯥꯗ ꯂꯥꯛꯈꯤꯕ ꯑꯣꯔꯒꯅꯥꯏꯖꯦꯁꯟꯅꯦꯕ꯫ ꯃꯐꯝ ꯈꯨꯗꯤꯡꯃꯛꯇ ꯂꯩꯔꯕ ꯄꯣꯠꯅꯤ, ꯏꯟꯇꯔꯅꯦꯁꯅꯦꯜꯂꯤ ꯃꯥꯂꯦꯝ ꯄꯨꯝꯕꯅ ꯁꯛꯈꯪꯂꯕ ꯑꯣꯔꯒꯅꯥꯏꯖꯦꯁꯟ ꯑꯃꯒꯤ ꯃꯅꯤꯄꯨꯔꯒꯤ ꯕ꯭ꯔꯥꯟꯁꯅꯤ꯫ ꯍꯥꯏꯔꯤꯕꯁꯦ ꯑꯩꯉꯣꯟꯗ ꯅꯨꯡꯉꯥꯏꯖꯕ ꯑꯃ ꯄꯣꯛꯈꯤꯁꯦ ꯀꯩꯒꯤꯅꯣꯗ, ꯃꯥꯂꯦꯝ ꯄꯨꯝꯕꯒꯤ ꯁꯪꯁꯊꯥꯟ ꯑꯣꯏꯁꯅꯨ ꯅꯠꯇ꯭ꯔꯒ ꯏꯟꯁꯇꯤꯇ꯭ꯌꯨꯁꯟ ꯑꯣꯏꯁꯅꯨ, ꯃꯅꯤꯄꯨꯔꯗꯕꯨ ꯆꯪꯉꯗꯤ ꯊꯣꯛꯄ ꯑꯃ ꯍꯦꯛꯇ ꯇꯧꯏ ꯍꯥꯏꯕꯒꯤ ꯄꯣꯠ ꯑꯃ ꯂꯩ꯫ ꯁꯦ CBIꯁꯦ ꯍꯥꯏ꯫ CBIꯁꯦ ꯑꯥꯗꯗꯤ ꯊꯕꯛ ꯐꯔꯝꯕ ꯌꯥꯏ, ꯃꯅꯤꯄꯨꯔ ꯆꯪꯈ꯭ꯔꯀꯥꯟꯗꯗꯤ ꯀꯩꯅꯣꯝ ꯍꯦꯛꯇ ꯑꯣꯟꯕꯅꯤ ꯍꯥꯏꯁꯦ꯫ ꯑꯩ ꯑꯣꯔꯒꯅꯥꯏꯖꯦꯁꯟ ꯑꯩꯅ ꯈꯪꯕ ꯌꯥꯝ ꯂꯩꯌꯦꯕ, ꯃꯣꯏꯒꯤ ꯀꯜꯆꯔ ꯐꯥꯎꯕ ꯃꯅꯤꯄꯨꯔ ꯆꯪꯕꯗ ꯍꯦꯛꯇ ꯑꯣꯜꯂꯦꯅ꯫ ꯃꯣꯏꯗꯣ ꯃꯅꯤꯄꯨꯔ ꯏꯟꯆꯥꯔꯖꯅ ꯊꯥꯈꯤꯕ ꯃꯤꯁꯦ ꯃꯊꯪ ꯍꯥꯡꯒꯣꯜꯂ ꯑꯗꯨꯝ ꯑꯩꯈꯣꯏꯅ ꯊꯥꯗꯣꯔꯛꯑꯦꯕ꯫ ꯁꯤꯒꯤ ꯂꯩꯔꯤꯕ ꯃꯔꯛꯁꯤꯗ ꯑꯩꯅ ꯎꯖꯕꯗ Red Cross Society Manipur Branchꯁꯦ ꯑꯗꯨꯒꯤ ꯂꯥꯏꯅꯥꯁꯦ ꯆꯨꯗꯕꯗꯧꯅ ꯑꯩꯉꯣꯟꯗ ꯐꯥꯎꯋꯦ꯫ ꯍꯥꯏꯕꯗꯤ ꯉꯁꯥꯏꯒꯤ ꯃꯥꯒꯤ ꯚꯣꯂꯨꯟꯇꯔꯤꯖꯝꯁꯤꯗ ꯀꯃꯤꯇꯦꯠ ꯑꯣꯏꯅ ꯑꯗꯨꯝ ꯊꯕꯛ ꯇꯧꯕꯒꯤ ꯇꯧꯕ ꯑꯃ ꯎꯕ꯫ ꯑꯗꯩꯗ ꯑꯩꯅ ꯍꯧꯖꯤꯛꯇꯤ ꯀꯝꯃ꯭ꯌꯨꯅꯤꯇꯤꯒꯤ ꯑꯔꯕꯅꯥꯏꯖꯦꯁꯟ ꯊꯣꯛꯂꯛꯄꯒꯤ ꯀꯔꯤꯒꯤ ꯊꯣꯛꯂꯛꯄꯁꯤꯅ ꯑꯩꯈꯣꯏꯒꯤ ꯍꯥꯟꯅꯒꯤ ꯀꯝꯃ꯭ꯌꯨꯅꯤꯇꯤꯒꯤ ꯁꯦꯟꯁ ꯂꯩꯔꯝꯕ ꯀꯔꯤ ꯀꯔꯥꯁꯦ ꯀꯥꯏꯊꯔꯛꯄ꯫ ꯑꯩꯅ ꯁꯨꯝ ꯃꯃꯥꯡꯗ ꯋꯥꯔꯤ ꯂꯤꯖꯔꯝꯕꯅꯤ꯫ ꯑꯩꯈꯣꯏꯒꯤ ꯖꯦꯅꯦꯔꯦꯁꯟ, ꯑꯩꯈꯣꯏꯒꯤ ꯃꯊꯛ ꯊꯣꯡꯕꯁꯤꯡꯅ ꯏꯉꯥꯡ ꯉꯥꯡꯅ ꯎꯍꯧꯕꯗꯀꯣ, ꯂꯨꯍꯣꯡ ꯈꯣꯡꯗꯣꯡ ꯊꯣꯛꯑꯦ, ꯑꯉꯥꯡ ꯅꯨꯄꯤ ꯃꯆꯥꯁꯤꯡ, ꯂꯩꯁꯥꯕꯤ ꯃꯆꯥꯁꯤꯡꯅ ꯍꯩꯖ꯭ꯔꯥꯡ ꯄꯥꯏꯔꯒ ꯏꯟꯁꯥꯡ ꯁꯦꯝꯕ ꯂꯥꯛꯄ, ꯑꯃ ꯇꯧꯕ ꯂꯥꯛꯄ, ꯄꯥꯈꯪꯅꯕ ꯅꯨꯄꯥ ꯃꯌꯥꯝꯁꯤꯅ ꯃꯥꯝꯇꯣꯞ ꯈꯟꯃꯤꯟꯅꯕ ꯈꯣꯠꯄꯁꯦ, ꯁꯤꯒꯤ ꯀꯂꯦꯛꯇꯤꯞ ꯀꯝꯃ꯭ꯌꯨꯅꯤꯇꯤꯒꯤ ꯂꯥꯏꯐꯁꯦ ꯑꯩꯈꯣꯏ ꯃꯁꯤ ꯀꯥꯏꯔꯦꯕ ꯍꯧꯖꯤꯛ꯫ ꯀꯩꯅꯣ, ꯃꯁꯤ ꯀꯩꯅꯣꯅꯤ, ꯅꯦꯆꯔꯦꯜ ꯄ꯭ꯔꯣꯁꯦꯁꯅꯤ, ꯑꯔꯕꯅꯥꯏꯖꯦꯁꯟꯒꯤ ꯏꯟꯗꯤꯕꯤꯖꯨꯋꯦꯁꯟ ꯄ꯭ꯔꯣꯁꯦꯁꯅꯤ꯫ ꯑꯗꯣ ꯍꯥꯟꯅ ꯂꯩꯔꯝꯕ ꯀꯝꯃ꯭ꯌꯨꯅꯤꯇꯤꯒꯤ ꯂꯥꯏꯐ ꯁ꯭ꯇꯥꯏꯜꯁꯦ ꯃꯣꯗꯔꯅꯤꯇꯤ ꯑꯃꯁꯨꯡ ꯃꯣꯗꯔꯅꯥꯏꯖꯦꯁꯟ, ꯑꯔꯕꯅꯥꯏꯖꯦꯁꯟ ꯂꯥꯛꯄ ꯃꯇꯝꯗꯁꯨ ꯔꯤꯏꯟꯚꯦꯟ ꯇꯧꯕ, ꯑꯅꯧꯕ ꯁꯛꯂꯣꯟ ꯑꯃ ꯂꯧꯔꯒ ꯄꯨꯊꯣꯛꯄꯒꯤ ꯆꯠꯅꯕꯤ ꯑꯃ ꯃꯄꯥꯟꯗ ꯁꯦꯝꯃꯦꯕꯁꯦ ꯔꯦꯁꯤꯗꯦꯟꯁ ꯋꯦꯜꯐꯤꯌꯔ ꯑꯦꯁꯣꯁꯤꯌꯦꯁꯟ ꯍꯥꯏꯅ ꯂꯩꯔꯤꯁꯦ꯫ ꯑꯗꯒꯤ ꯗꯦꯜꯂꯤ ꯗꯦꯕꯂꯞꯃꯦꯟ ꯑꯣꯊꯣꯔꯤꯇꯤꯅꯒ ꯕꯤꯜꯗꯤꯡ ꯄ꯭ꯂꯥꯟ ꯇꯧꯕ ꯃꯇꯝꯗ ꯐ꯭ꯂꯦꯠ ꯁꯥꯃꯤꯟꯅꯕ, ꯁꯦꯝ ꯐ꯭ꯂꯣꯔꯗ ꯐ꯭ꯂꯦꯠ ꯑꯍꯨꯝ ꯂꯩꯃꯤꯟꯅꯕꯁꯦ, ꯃꯣꯏ ꯑꯍꯨꯝꯁꯦ ꯀꯝꯃ꯭ꯌꯨꯅꯤꯇꯤ ꯑꯃ ꯑꯣꯏꯍꯟꯅꯕ ꯍꯣꯠꯅꯕꯗ, ꯀꯥꯐꯝꯁꯦ ꯀꯃꯥꯏꯅ ꯎꯅꯍꯟꯅꯤ, ꯀꯃꯟ ꯂꯣꯕꯤꯁꯦ ꯊꯣꯛꯂꯀꯥꯟꯗ ꯎꯅꯅꯕ ꯖꯒꯥ ꯁꯦꯝꯃꯦꯕ ꯃꯣꯏꯅ ꯀꯩꯅꯣꯗ꯫ They need to interact. Interaction ꯇꯧꯗ꯭ꯔꯒꯗꯤ ꯀꯝꯃ꯭ꯌꯨꯅꯤꯇꯤ ꯑꯣꯏꯔꯣꯏ, ꯑꯣꯏꯗ꯭ꯔꯒꯗꯤ ꯕꯤꯜꯗꯤꯡꯁꯦ ꯀꯅꯥꯅ ꯍꯌꯦꯡ ꯌꯦꯡꯁꯤꯟꯒꯗꯣꯏꯅꯣ? ꯑꯋꯥ ꯑꯅꯥ ꯇꯥꯔꯛꯑꯗꯤ꯫ ꯑꯗꯨꯅ ꯁ꯭ꯇ꯭ꯔꯛꯆꯔ ꯁꯥꯔꯤ ꯈꯨꯗꯤꯡꯁꯦ ꯃꯣꯏꯒꯤ, ꯁꯤ ꯑꯩꯅ ꯃꯃꯥꯡꯗꯁꯨ ꯋꯥꯔꯤ ꯂꯤꯖꯔꯝꯕꯅꯤ, ꯍ꯭ꯌꯨꯃꯦꯟ ꯁꯥꯏꯠ ꯑꯃ ꯌꯥꯎꯋꯦꯕ, ꯏꯚꯟ ꯑꯥꯔꯀꯤꯇꯦꯛꯆꯔ ꯗꯤꯖꯥꯏꯟ ꯇꯧꯕ꯫ ꯑꯗꯨꯅ ꯀꯝꯃ꯭ꯌꯨꯅꯤꯇꯤꯒꯤ ꯑꯩꯈꯣꯏꯒꯤ ꯔꯦꯁꯤꯗꯦꯟꯁꯤꯌꯦꯜ ꯀꯣꯂꯣꯅꯤ ꯑꯃ ꯁꯥꯕ ꯃꯇꯝꯗꯁꯨ ꯋꯥꯀꯤꯡ ꯆꯠꯂꯒ ꯅꯨꯡꯗꯥꯡꯗ ꯊꯣꯛꯂꯒ ꯎꯅꯐꯝ, ꯀꯝꯃ꯭ꯌꯨꯅꯤꯇꯤ ꯁꯦꯟꯁ ꯂꯩꯅꯕ, ꯅꯪꯅ ꯕ꯭ꯂꯣꯛ ꯗꯤꯗꯩꯔꯥ ꯑꯗꯨꯔꯥ ꯑꯃ ꯅꯤꯁꯥ ꯆꯥ ꯀꯩꯅꯣ ꯈꯣꯠꯂꯣꯏꯅ ꯀꯝꯃ꯭ꯌꯨꯅꯤꯇꯤ ꯑꯃꯒꯤ ꯁꯦꯝꯅꯅꯕ ꯏꯁꯇ꯭ꯔꯛꯆꯔ ꯂꯣꯏ ꯌꯥꯎꯕꯅꯦ, ꯄꯥꯔꯛꯀ ꯂꯩꯗꯅ꯫ ꯑꯗꯨꯅ ꯃꯅꯤꯄꯨꯔꯗ ꯑꯩꯈꯣꯏꯒꯤ ꯀꯝꯃ꯭ꯌꯨꯅꯤꯇꯤꯒꯤ ꯁꯦꯟꯁ ꯃꯥꯡꯉꯛꯏꯁꯦ ꯑꯔꯕꯅꯥꯏꯖꯦꯁꯟꯅ ꯇꯧꯔꯛꯄꯗꯒꯤ, ꯉꯁꯥꯏꯒꯤ ꯍꯥꯏꯔꯤꯕ ꯏꯀꯣꯅꯣꯃꯤꯛꯀꯤ ꯃꯣꯅꯤꯇꯥꯏꯖꯦꯁꯟ ꯑꯦꯟ ꯀꯩꯅꯣꯒꯤ ꯊꯕꯛ ꯂꯥꯛꯄꯗꯒꯤ ꯑꯥꯎꯠꯁꯣꯔꯁ ꯇꯧꯊꯣꯛꯈ꯭ꯔꯦ꯫ ꯍꯧꯖꯤꯛꯇꯤ ꯆꯥꯛ ꯊꯣꯡꯕꯁꯨ ꯏꯟꯁꯥꯡ ꯁꯦꯝꯕ ꯆꯠꯈ꯭ꯔꯅꯤ, ꯃꯥꯝꯇꯣꯞ ꯈꯜꯂꯝꯕꯁꯨ ꯇꯦꯟ ꯍꯥꯎꯁꯇ ꯄꯤꯈ꯭ꯔꯅꯤ꯫ ꯁꯤ ꯃꯇꯝꯒꯤ ꯆꯠꯅꯔꯛꯄꯅꯦꯕ꯫ ꯂꯥꯏꯕꯛ ꯊꯤꯔꯤꯗꯤ ꯑꯩꯈꯣꯏꯒꯤ ꯃꯁꯤꯒꯤ ꯀꯝꯃ꯭ꯌꯨꯅꯤꯇꯤꯒꯤ ꯁꯦꯟꯁꯁꯦ ꯀꯃꯥꯏꯅ ꯔꯤꯏꯟꯚꯦꯟ ꯇꯧꯒꯅꯤ ꯂꯥꯛꯀꯥꯟꯗꯁꯦ, ꯑꯩꯈꯣꯏꯅꯁꯨ ꯑꯉꯥꯡ ꯑꯣꯏꯔꯤꯉꯩꯗ ꯂꯩꯀꯥꯏꯅ ꯈꯪꯉꯤꯁꯦ ꯀꯥꯏ ꯈꯪꯉꯤꯅꯣꯗ, ꯁ꯭ꯀꯨꯜ ꯍꯜꯂꯛꯑꯀꯥꯟꯗ ꯂꯝꯄꯥꯛ ꯃꯆꯥ ꯑꯃꯇ ꯑꯣꯏꯔꯁꯨ ꯁꯥꯟꯅꯃꯤꯟꯅꯕ ꯃꯌꯥꯝ ꯊꯣꯛꯂꯒ ꯑꯍꯜ ꯂꯃꯟꯁꯤꯡꯅ ꯃꯗꯩꯗ ꯋꯥꯔꯤ ꯂꯤꯕ, ꯑꯗꯒꯤ ꯀ꯭ꯔꯤꯀꯦꯠꯃꯛꯇ ꯁꯥꯟꯅꯔꯦ ꯃꯌꯥꯝꯁꯤ ꯌꯦꯡꯉꯟꯗ ꯔꯦꯗꯤꯑꯣꯗ ꯇꯥꯕꯁꯦ꯫ ꯃꯇꯝꯗꯨꯗ ꯀ꯭ꯔꯤꯀꯦꯠ ꯁꯥꯟꯅꯕꯁꯦ ꯑꯩꯈꯣꯏ ꯔꯦꯗꯤꯑꯣꯗ ꯇꯥꯕ, ꯑꯩ ꯍꯧꯖꯤꯛꯐꯥꯎ ꯅꯤꯡꯁꯤꯡꯉꯤ, ꯁꯨꯅꯤꯜ ꯒꯚꯥꯁꯀꯔꯅ ꯁꯥꯟꯅꯕ ꯀꯦꯔꯤꯕꯤꯌꯟꯒꯤ ꯇ꯭ꯔꯤꯞꯇ ꯑꯩꯈꯣꯏꯅ ꯇꯥꯏ ꯔꯦꯗꯤꯑꯣꯒꯤ ꯊ꯭ꯔꯨꯅꯤ꯫ ꯑꯩꯈꯣꯏ ꯂꯩꯀꯥꯏꯒꯤꯗ ꯌꯥꯃꯣꯡ ꯁꯨꯕꯣꯜ ꯍꯥꯏꯅ ꯑꯃ ꯂꯩꯔꯝꯃꯦ, ꯀ꯭ꯔꯤꯀꯦꯠ꯫ ꯑꯩꯁꯨ IIC, ꯑꯩꯈꯣꯏ ꯏꯝꯐꯥꯜ ꯀ꯭ꯔꯤꯀꯦꯠ ꯀ꯭ꯂꯕꯇ ꯁꯥꯟꯅꯔꯛꯑꯦꯕ ꯑꯩꯁꯦ꯫ ꯃꯣꯏꯅꯒ ꯇꯥꯛꯑꯒ, ꯑꯗꯩ ꯃꯣꯏꯅꯒ ꯔꯦꯗꯤꯑꯣꯁꯦ ꯍꯩꯕꯣꯏ ꯍꯩꯇꯕꯣꯏ, ꯑꯗꯒꯤ ꯍꯦꯛꯇ ꯃꯗꯨꯝꯗ ꯑꯩꯈꯣꯏꯅ ꯒꯦꯝ ꯌꯦꯡꯕꯁꯤꯁꯨ ꯑꯉꯛꯄ ꯑꯃꯅꯤ꯫ ꯌꯦꯡꯕ ꯍꯥꯏꯁꯤꯅꯤ ꯑꯩ ꯂꯣꯟꯗꯕꯣ꯫ ꯔꯦꯗꯤꯑꯣꯗꯣ ꯇꯥꯔꯒ ꯃꯤꯠꯇ ꯎꯕꯗꯧ ꯇꯧꯋꯦꯕ, ꯌꯩꯈ꯭ꯔꯦ ꯇꯥꯟꯅꯔꯤꯒꯥꯏꯁꯦ ꯃꯤꯠꯇ ꯑꯗꯨꯝ ꯎꯔꯒ꯫ ꯁꯤꯗ ꯀꯝꯃ꯭ꯌꯨꯅꯤꯇꯤ ꯃꯌꯥꯝ, ꯑꯗꯒꯤ ꯅꯨꯡꯗꯥꯡ ꯋꯥꯏꯔꯝ ꯊꯣꯛꯂꯒ ꯑꯍꯜ ꯂꯃꯟ ꯎꯅꯔꯝꯕ, ꯁꯤꯒꯤ ꯁ꯭ꯄꯦꯁꯁꯦ ꯑꯩꯈꯣꯏꯗ ꯂꯩꯇ꯭ꯔꯦꯕ꯫ ꯕꯠ ꯄ꯭ꯔꯣꯄꯔꯂꯤ ꯗꯤꯖꯥꯏꯟ ꯇꯧꯕ ꯃꯣꯗꯔꯟ ꯁꯤꯇꯤꯁꯤꯡꯗꯗꯤ, ꯗꯦꯜꯂꯤꯗ ꯑꯃ ꯆꯪꯕꯤꯌꯣꯕ, ꯑꯦꯅꯤ ꯔꯦꯁꯤꯗꯦꯟꯁꯤꯌꯦꯜ ꯀꯣꯂꯣꯅꯤ ꯈꯨꯗꯤꯡꯒꯤ ꯄꯥꯔꯛ ꯂꯩꯕꯅꯦꯕ꯫ ꯑꯗ ꯂꯣꯏꯅꯃꯛ ꯊꯣꯛ ꯎꯅꯅꯤ꯫ ꯁꯤꯅꯦꯃꯥ ꯐꯥꯎꯕ ꯅꯝꯈꯠꯂꯛꯏꯁꯤꯅꯦ꯫ ꯑꯗꯩꯗ ꯋꯥꯀꯤꯡ ꯊꯣꯛꯂꯛꯄꯗꯒꯤ ꯊꯦꯡꯅꯗꯨꯅ ꯅꯨꯡꯁꯤ ꯅꯨꯡꯉꯣꯟꯒꯤ ꯋꯥꯔꯤ ꯐꯥꯎꯕ ꯁꯤꯅꯦꯃꯥꯗ ꯌꯥꯎꯔꯤꯅꯦꯕ꯫ ꯁꯤ how human relationship are formed ꯍꯥꯏꯔꯤꯕ ꯄꯥꯔꯛ ꯁꯤꯁꯇꯦꯝꯁꯦ ꯑꯩꯈꯣꯏꯗꯗꯤ ꯍꯧꯖꯤꯛ ꯂꯩꯀꯥꯏꯒꯤ ꯑꯗꯨꯒꯤ ꯎꯅꯐꯝ ꯑꯃꯠꯇ ꯂꯩꯇꯦ꯫ ꯑꯗꯨꯅꯅꯦꯕ ꯑꯩꯈꯣꯏꯗ ꯌꯥꯝ ꯊꯤꯅ ꯀꯝꯃ꯭ꯌꯨꯅꯤꯇꯤꯒꯤ ꯁꯦꯟꯁ ꯑꯃꯁꯨꯡ ꯚꯣꯂꯨꯟꯇꯤꯌꯔꯁ ꯄꯥꯏꯔꯗꯤ, ꯉꯁꯥꯏ ꯑꯩꯅ ꯍꯥꯏꯖꯈꯤꯕ ꯁꯦꯜ ꯑꯃꯁꯨꯡ ꯁꯦꯜꯗꯨ ꯐꯠꯂꯛꯇ꯭ꯔꯕꯅꯤꯅ ꯑꯣꯔꯒꯥꯟ ꯁꯣꯛꯂꯛꯄꯅꯦꯕ꯫ ꯑꯣꯔꯒꯥꯟꯗꯨ ꯑꯃꯨꯛ ꯁꯣꯛꯂꯛꯑꯗꯤ ꯁꯤꯁꯇꯦꯝꯁꯦ ꯑꯃꯨꯛ ꯀꯥꯏꯔꯛꯄꯅꯦꯕ ꯑꯩꯈꯣꯏꯗ ꯇꯧꯔꯛꯏꯁꯦ꯫ ꯑꯗꯨꯅ ꯄ꯭ꯂꯥꯅꯤꯡ ꯑꯃ ꯇꯧꯕ ꯃꯇꯝꯗ ꯑꯩꯈꯣꯏ ꯚꯤꯖꯟ ꯑꯃ ꯌꯥꯎꯔꯒ ꯇꯧꯒꯗꯕꯅꯤ꯫ ꯑꯗꯨꯅ ꯑꯩꯅ ꯔꯦꯗ ꯀ꯭ꯔꯣꯁꯇ ꯆꯪꯖꯔꯛꯏꯕ, ꯑꯩꯅ ꯌꯦꯡꯂꯛꯏꯁꯤ ꯉꯁꯥꯏ ꯄꯣꯠ ꯑꯅꯤꯗꯨꯅꯅꯦꯕ꯫ ꯁꯤꯒꯤ ꯚꯣꯂꯨꯟꯇꯔꯤꯖꯝꯁꯤꯗ ꯅꯠꯇꯅ ꯏꯟꯇꯔꯅꯦꯁꯅꯦꯜꯂꯤ ꯈꯪꯅꯔꯕ ꯑꯣꯔꯒꯅꯥꯏꯖꯦꯁꯟ ꯑꯃ ꯃꯅꯤꯄꯨꯔꯗ ꯆꯪꯉꯛꯑ ꯐꯥꯎꯕꯗ ꯃꯥꯒꯤ ꯀꯦꯔꯦꯛꯇꯔꯁꯦ ꯏꯟꯇꯔꯅꯦꯁꯅꯦꯜ ꯚꯣꯂꯨꯟꯇꯔꯤꯖꯝꯅ ꯒꯥꯏꯗ ꯇꯧꯔꯤꯕ ꯔꯦꯗ ꯀ꯭ꯔꯣꯁꯀꯤ ꯀꯜꯆꯔꯁꯦ ꯃꯅꯤꯄꯨꯔ ꯁ꯭ꯇꯦꯠ ꯕ꯭ꯔꯥꯟꯁꯇ ꯌꯥꯎꯋꯦ ꯑꯩ ꯎꯏ꯫ ꯑꯗꯨꯅ ꯃꯁꯤ ꯑꯩꯅ ꯄꯕ꯭ꯂꯤꯛ ꯑꯣꯐꯤꯁ ꯑꯃ ꯄꯥꯏꯔꯤꯕꯅꯤꯅ ꯑꯩꯒꯤ ꯊ꯭ꯔꯨꯗꯒꯤ ꯀꯔꯤ ꯇꯧ ꯌꯥꯒꯦ? ꯑꯩ ꯎꯏꯕ ꯇꯤꯚꯤꯗ ꯇꯧꯔꯤꯕ ꯈꯣꯠꯂꯤꯕ ꯃꯌꯥꯝ, ꯑꯗꯒꯤ ꯔꯣꯗ ꯑꯦꯛꯁꯤꯗꯦꯟꯒꯤ ꯃꯇꯥꯡꯁꯤ ꯑꯁꯨꯝ ꯃꯌꯥꯝ ꯂꯩꯄꯥꯛꯀꯤ ꯏꯗꯅ ꯈꯣꯠꯇꯅ ꯑꯗꯨ ꯇꯧꯒꯗꯕꯅꯤ ꯑꯗꯥ ꯇꯧꯒꯅꯤꯅ ꯆꯍꯤ 20-30 ꯇꯧꯔꯛꯄꯁꯤꯒꯤ ꯄꯥꯔꯠ ꯑꯃ ꯑꯣꯏꯅ ꯑꯩ ꯉꯁꯥꯏ ꯍꯧꯖꯤꯛ ꯄꯟꯖꯔꯛꯏꯕ ꯀꯝꯃ꯭ꯌꯨꯅꯤꯇꯤ ꯀꯃꯥꯏꯅ ꯁꯥꯒꯠꯀꯗꯒꯦ, ꯀꯔꯤ ꯇꯧꯒꯗꯒꯦ ꯍꯥꯏꯕ ꯃꯌꯥꯝꯁꯦ, ꯁꯤꯒꯤ ꯚꯤꯖꯟ ꯃꯌꯥꯝꯁꯦ ꯈꯜꯂꯛꯄꯁꯦ ꯑꯩꯅ ꯍꯦꯛ MP ꯀꯥꯔꯀꯥꯟꯗ ꯚꯣꯂꯨꯟꯇꯔꯤꯖꯝꯁꯦ ꯑꯩ ꯇꯧꯒꯦꯅ ꯑꯩꯅ ꯑꯩꯈꯣꯏꯒꯤ ꯀꯩꯅꯣꯁꯦ, ꯀꯃꯟꯋꯦꯜꯊꯁꯦ ꯀꯧꯕꯅꯦꯕ ꯑꯩꯅ꯫ ꯀꯩꯅꯣꯁꯦ, ꯑꯩꯅ ꯀꯨꯏꯅ ꯈꯟꯖꯕ ꯔꯣꯗ ꯑꯦꯛꯁꯤꯗꯦꯟ ꯑꯦꯟ ꯗꯤꯖꯥꯁꯇꯔꯁ, ꯃꯁꯤꯗ ꯑꯩꯈꯣꯏꯒꯤ ꯔꯦꯁꯄꯣꯟꯁ ꯇꯥꯏꯝꯁꯦ ꯊꯨꯅ ꯇꯧꯕ ꯉꯝꯃꯒꯗꯤ ꯃꯁꯤ ꯑꯩꯈꯣꯏ ꯃꯤꯁꯨ ꯁꯤꯕ ꯍꯟꯊꯒꯅꯤ꯫ ꯑꯗꯨꯒ ꯑꯗꯨꯗꯇ ꯅꯠꯇꯅ ꯑꯦꯝꯕꯨꯂꯦꯟꯁ ꯈꯛꯇꯒꯤ ꯑꯗꯨ ꯅꯠꯇꯅ ꯔꯣꯗꯀꯤ ꯗꯤꯖꯥꯏꯟꯒꯤ ꯗꯤꯕꯦꯠ ꯊꯣꯛꯂꯛꯀꯗꯣꯏꯅꯤ꯫ ꯑꯩꯈꯣꯏ ꯃꯁꯦ ꯀꯦꯁꯀꯦꯗꯤꯡ ꯏꯐꯦꯛ ꯍꯥꯏ ꯏꯪꯂꯤꯁꯇꯗꯤ꯫ ꯑꯗꯨꯒ ꯈꯨꯠꯁꯝꯅꯔꯒ ꯃꯊꯪ ꯃꯊꯪ ꯁꯣꯛꯂꯛꯀꯗꯣꯏꯅꯦꯕ꯫ ꯑꯦꯝꯕꯨꯂꯦꯟꯁꯁꯦ ꯂꯝꯕꯤꯒꯤ ꯑꯦꯛꯁꯤꯗꯦꯟ ꯊꯣꯛꯄꯗ, ꯑꯦꯝꯕꯨꯂꯦꯟꯁ ꯄꯤꯁꯜꯂꯨꯕ ꯃꯇꯝꯗ ꯂꯝꯕꯤꯗ ꯑꯦꯛꯁꯤꯗꯦꯟ ꯊꯣꯛꯏꯁꯦ ꯀꯩꯅꯣ ꯍꯥꯏꯗꯤ, ꯑꯁ, ꯑꯩꯈꯣꯏꯁꯦ ꯄꯥꯔꯇꯤꯁꯟ ꯐꯖꯅ ꯈꯥꯏꯗꯦ, ꯁꯤꯒꯅꯦꯜ ꯐꯖꯅ ꯂꯩꯇꯦ ꯍꯥꯏꯅ ꯊꯣꯛꯂꯛꯀꯗꯣꯏꯅꯤ꯫ ꯔꯣꯗ ꯗꯤꯖꯥꯏꯟꯒꯤ ꯋꯥꯔꯤ ꯌꯥꯎꯔꯛꯀꯗꯣꯏꯅꯤ꯫ ꯑꯣꯊꯣꯔꯤꯇꯤꯁꯤꯡꯅ ꯀꯩꯅꯣ, ꯂꯥꯏꯁꯦꯟꯁ ꯄꯥꯏꯗꯕ ꯑꯉꯥꯡꯁꯨ ꯄꯪꯊꯧ ꯊꯧꯍꯜꯂꯤ, ꯌꯨ ꯊꯛꯁꯨ ꯊꯧꯍꯜꯂꯤ, ꯃꯃꯥ ꯃꯄꯥꯁꯤꯡꯁꯤꯅ ꯑꯉꯥꯡꯗ ꯒꯥꯔꯤ ꯄꯪꯄꯤ ꯄꯤ꯫ ꯁꯤꯒꯤ ꯁꯣꯁꯤꯌꯦꯜ ꯕꯤꯍꯦꯕꯤꯌꯔ ꯑꯃꯨꯛ ꯌꯥꯎꯔꯛꯀꯗꯣꯏꯅꯦꯕ꯫ ꯃꯊꯪ ꯃꯊꯪ ꯃꯥꯒꯤ ꯔꯤꯄꯜ ꯏꯐꯦꯛꯁꯦ ꯊꯣꯛꯂꯛꯀꯗꯣꯏꯅꯦꯕ꯫ ꯑꯗꯨꯅ ꯑꯩꯅ ꯀꯗꯥꯏꯗ ꯀꯔꯝꯕ ꯃꯈꯨꯟꯗ ꯊꯥꯗꯔꯀꯥꯟꯗ ꯔꯣꯗ ꯑꯦꯛꯁꯤꯗꯦꯟꯗꯨꯅ ꯑꯣꯏꯔꯀꯥꯟꯗ ꯔꯣꯗ ꯗꯤꯖꯥꯏꯟꯒꯤ ꯗꯤꯁꯀꯣꯔꯁ ꯊꯣꯛꯂꯛꯀꯗꯕ, ꯗꯤꯁꯤꯄ꯭ꯂꯤꯅꯤꯡ ꯏꯟꯁꯇꯤꯇ꯭ꯌꯨꯁꯟ ꯑꯃꯅ ꯂꯧꯕ ꯃꯇꯝꯗ ꯀꯃꯥꯏꯅ ꯂꯥꯏꯁꯦꯟꯁ ꯄꯤꯕꯒꯤ ꯄ꯭ꯔꯣꯁꯦꯁ, ꯃꯃꯥ ꯃꯄꯥꯅ ꯑꯉꯥꯡꯁꯤꯡꯗ ꯀꯃꯥꯏꯅ ꯂꯣꯏꯅꯅꯤ ꯍꯥꯏꯕꯒꯤ ꯃꯥꯒꯤ ꯁꯤꯁꯇꯦꯝ ꯃꯌꯥꯝꯁꯦ, ꯁꯤ ꯁꯣꯛꯂꯛꯅꯕ ꯑꯩꯅ ꯔꯦꯗ ꯀ꯭ꯔꯣꯁꯁꯦ ꯃꯊꯧ ꯇꯥꯏ ꯍꯥꯏꯅ ꯑꯩꯅ ꯈꯜꯂꯛꯄꯅꯦ꯫ ꯃꯥꯒꯤ ꯉꯁꯥꯏ ꯕꯦꯁꯤꯛ ꯃꯥꯡꯈ꯭ꯔꯕ ꯑꯩꯈꯣꯏꯒꯤ ꯚꯣꯂꯨꯟꯇꯔꯤꯖꯝꯁꯦ, ꯃꯁꯤ ꯔꯤꯚꯥꯏꯚ ꯇꯧꯍꯟꯒꯦ ꯍꯥꯏ ꯇꯥꯔꯒꯗꯤ ꯃꯊꯧ ꯇꯥꯏ꯫ ꯑꯗꯨꯅ ꯔꯦꯗ ꯀ꯭ꯔꯣꯁꯁꯤ ꯑꯩꯈꯣꯏ ꯔꯤꯚꯥꯏꯚ ꯇꯧꯕ ꯑꯃ ꯆꯪꯉꯤ, ꯍꯦꯟꯅ ꯀꯜꯍꯟꯕ ꯑꯃ ꯆꯪꯉꯤ꯫ ꯑꯗꯨꯅꯅꯦ ꯑꯩꯅ ꯀꯗꯥꯏꯗ ꯇꯧꯁꯤꯒꯦ ꯍꯥꯏꯅ ꯑꯍꯥꯟꯕ ꯑꯩꯅ ꯑꯦꯝꯕꯨꯂꯦꯟꯁ ꯑꯩꯅ ꯎꯕꯗꯗꯤ 20, 25 ꯃꯨꯛꯅ ꯑꯩꯅ ꯃꯤꯠꯇ ꯎꯔꯤꯁꯦ ꯃꯅꯤꯄꯨꯔꯒꯤ꯫ ꯑꯩ ꯑꯦꯠꯂꯤꯁ ꯑꯩꯒꯤ ꯀꯣꯟꯁꯇꯤꯇ꯭ꯋꯦꯟꯁꯤꯁꯤꯒꯤꯗꯒꯤꯁꯨ ꯋꯥꯡꯃ ꯈꯔ ꯂꯥꯟꯊꯣꯛꯑꯀꯥꯟꯗ ꯔꯦꯁꯄꯣꯟꯁꯁꯦ ꯉꯝꯅꯅꯕ ꯑꯗꯨꯃꯥꯏꯅ ꯄꯤꯔꯗꯤ ꯐꯅꯤ ꯍꯥꯏꯅ ꯑꯗꯨꯒꯤ ꯑꯍꯥꯟꯕ ꯑꯩꯅ, ꯑꯩꯈꯣꯏ ꯍꯥꯏꯅꯩꯌꯦꯕꯀꯣ, ꯋꯥꯔꯛꯁꯦ ꯐꯖꯅ ꯇꯧꯒꯗ꯭ꯔꯥ ꯇꯧꯔꯣꯏꯗ꯭ꯔꯥ ꯍꯥꯏꯅ꯫ ꯑꯩꯈꯣꯏꯒꯤ ꯎꯆꯤ ꯃꯌꯥꯝ ꯍꯧꯗꯣꯡꯗ ꯂꯤꯛ ꯁꯤꯕꯒꯤ ꯇꯥꯟꯅꯔꯀꯥꯟꯗ ꯁꯤꯔꯝꯗꯥꯏꯗ ꯀꯅꯥꯅ ꯁꯤꯗꯣꯏꯅꯣ ꯑꯗꯨ ꯊꯤꯑꯣꯔꯤꯗ ꯄ꯭ꯔꯦꯛꯇꯤꯁꯇ ꯂꯣꯏ ꯄ꯭ꯂꯥꯟ ꯇꯧ ꯂꯣꯏꯔꯀꯥꯟꯗ ꯏꯝꯄ꯭ꯂꯤꯃꯦꯟꯇꯦꯁꯟꯗ ꯌꯥꯔꯛꯇꯕ ꯁꯨꯃꯥꯏꯅ ꯁꯤ ꯏꯝꯄ꯭ꯂꯤꯃꯦꯟꯇꯦꯁꯟ ꯄ꯭ꯔꯣꯁꯦꯁ ꯑꯩꯈꯣꯏꯒꯤ ꯀꯜꯆꯔꯅꯦ, ꯁꯤ ꯈꯟꯗ ꯌꯥꯗꯕ꯫ ꯑꯩꯅ ꯍꯦꯛ ꯋꯥꯔꯤ ꯁꯥꯖꯩꯗꯤ ꯏꯝꯄ꯭ꯂꯤꯃꯦꯟꯇꯦꯁꯟ ꯇꯧꯁꯤ ꯌꯦꯡꯕꯤꯌꯨ ꯍꯥꯏꯁꯤꯅꯤ꯫ ꯅꯦꯁꯅꯦꯜ ꯑꯁꯨꯛ ꯆꯥꯎꯕ ꯇ꯭ꯔꯥꯟꯁꯅꯦꯁꯅꯦꯜ ꯏꯟꯇꯔꯅꯦꯁꯅꯦꯜ ꯍꯥꯏꯋꯦ ꯑꯣꯏꯗꯣꯔꯤꯕ ꯃꯣꯔꯦ ꯂꯝꯕꯤꯁꯦ ꯁꯥꯕꯁꯤꯗ ꯑꯩ ꯍꯥꯏꯁꯤꯅꯤ, ꯏꯝꯄ꯭ꯂꯤꯃꯦꯟꯇꯦꯁꯟ ꯇꯧꯀꯥꯟꯗ ꯃꯄꯥꯟꯒꯤ ꯀꯝꯄꯦꯅꯤꯗꯨꯅ ꯊꯥꯔꯝꯕ ꯂꯤꯂꯣꯡ ꯂꯥꯡꯈꯠꯂꯒ ꯆꯠꯈꯤꯕ ꯂꯝꯕꯤꯁꯤꯅ ꯍꯧꯖꯤꯛꯐꯥꯎ ꯁꯤꯠ ꯅꯥꯟꯅ ꯂꯩ꯫ ꯁꯦꯝ ꯄ꯭ꯔꯣꯖꯦꯛꯇꯨꯒꯤ ꯃꯈꯥꯗ ꯑꯩꯈꯣꯏꯒꯤ ꯂꯣꯀꯦꯜ ꯏꯟꯗꯤꯖꯤꯅꯁ ꯀꯥꯡꯕꯨꯅ ꯁꯥꯕꯗꯨꯅ ꯍꯧꯖꯤꯛ ꯁꯥꯕꯅ ꯁꯥꯏ꯫ ꯑꯩꯈꯣꯏꯒꯤ ꯀꯦꯔꯦꯛꯇꯔꯁꯦ ꯑꯗꯨꯗꯅꯦꯕ ꯑꯩꯅ ꯉꯁꯥꯏ ꯔꯦꯗ ꯀ꯭ꯔꯣꯁꯁꯦ ꯈꯔ ꯈꯦꯠꯅꯕꯗꯧꯅ ꯇꯧꯋꯦ ꯍꯥꯏꯁꯦ꯫ ꯏꯝꯄ꯭ꯂꯤꯃꯦꯟ ꯇꯧꯕꯒꯤ ꯄꯣꯠꯁꯦ ꯃꯥꯒꯤ ꯁꯦꯝ ꯀꯜꯆꯔ ꯑꯃ ꯂꯩꯕꯗꯧꯅ ꯇꯧꯋꯦ꯫ ꯑꯗꯨꯅ ꯃꯁꯤ ꯑꯍꯥꯟꯕ ꯐꯦꯁ ꯊꯥꯖꯤꯜꯂꯒ ꯀꯃꯥꯏꯅ, ꯑꯩ ꯌꯥꯃꯣꯡ ꯅꯤꯃꯥꯏꯒꯁꯨ ꯑꯩ ꯎꯅꯔ ꯋꯥꯔꯤ ꯁꯥꯏ, ꯏꯝꯄ꯭ꯂꯤꯃꯦꯟ ꯀꯃꯥꯏꯅ ꯇꯧꯕ ꯌꯥꯒꯗꯒꯦ ꯑꯗꯨ ꯍꯥꯟꯅ ꯇ꯭ꯔꯥꯌꯦꯜ ꯑꯣꯏꯅ ꯌꯦꯡꯁꯦ꯫ ꯑꯗꯨꯅ ꯇꯔꯦꯠꯁꯦ ꯍꯥꯟꯅ ꯇꯧꯔꯒ ꯃꯈꯥ ꯇꯥꯕꯁꯦ ꯀꯗꯥꯏ ꯀꯗꯥꯏꯗ MP ꯐꯟ ꯈꯛꯇ ꯅꯠꯇ꯭ꯔꯒꯁꯨ ꯀꯗꯥꯏꯗꯒꯤ ꯂꯧꯕ ꯌꯥꯔꯒ ꯀꯃꯥꯏꯅ ꯇꯧꯔꯒ ꯔꯦꯗ ꯀ꯭ꯔꯣꯁꯁꯤꯒꯤ ꯐꯨꯜꯂꯤ ꯏꯀ꯭ꯋꯤꯞ ꯑꯣꯏꯅꯕ, ꯏꯀ꯭ꯋꯤꯞꯃꯦꯟ ꯌꯥꯎꯗꯕꯅꯤꯅ ꯄꯣꯠꯁꯤ ꯌꯥꯔꯣꯏꯕ꯫ ꯑꯗꯨꯗꯒꯤ ꯍꯧꯈꯤꯕ ꯄꯣꯠꯅꯤ ꯑꯦꯝꯕꯨꯂꯦꯟꯁ꯫ ꯑꯍꯥꯟꯕꯗ ꯑꯩꯅ ꯏꯍꯥꯟ ꯍꯥꯟꯅ ꯑꯩꯅ ꯔꯦꯗ ꯀ꯭ꯔꯣꯁꯇ ꯀꯣꯟꯇꯦꯛ ꯇꯧꯔꯒ, ꯑꯅꯤꯁꯨꯕꯗꯅ ꯍꯟꯗꯛ ꯎꯕꯅꯦꯕ꯫ ꯑꯩꯗꯤ ꯈꯪꯗꯦꯕ, ꯁꯤꯒꯁꯤ ꯂꯣꯏ ꯂꯩꯔꯝꯗꯧ ꯃꯥꯜꯂꯦꯕ ꯑꯩ ꯋꯥꯈꯟꯗ꯫ ꯑꯗꯩꯗ ꯍꯟꯗꯛꯀꯤ ꯐ꯭ꯂꯠ ꯊꯣꯛꯄꯗꯩꯗ ꯔꯦꯗ ꯀ꯭ꯔꯣꯁ ꯀꯥꯡꯕꯨꯁꯨ ꯎꯕ, ꯌꯥꯝꯅꯕꯨꯗꯤ ꯑꯦꯗꯚꯔꯇꯥꯏꯁ ꯇꯧꯗꯦ ꯔꯦꯗ ꯀ꯭ꯔꯣꯁꯁꯦ, ꯑꯩ ꯈꯪꯍꯧꯋꯦꯕꯀꯣ꯫ ꯑꯗꯣ ꯊꯕꯛꯇꯤ ꯇꯧꯋꯦꯕꯨꯗꯤ ꯑꯩ ꯂꯣꯏ ꯇꯥꯏꯌꯦꯕ꯫ ꯁꯣꯁꯤꯌꯦꯜ ꯃꯦꯗꯤꯌꯥꯗ ꯀꯩꯗ ꯏꯎ ꯎꯗꯦ, ꯎꯗ꯭ꯔꯒꯁꯨ ꯑꯗꯨꯝ ꯊꯕꯛ ꯇꯧꯋꯦꯗꯤ ꯑꯩꯅ ꯃꯤ ꯈꯪꯕ ꯌꯥꯎꯕꯅꯤꯅ ꯆꯦꯜꯂꯦꯕ ꯑꯗꯨꯃꯥꯏꯅ꯫ ꯑꯗꯩꯗꯤ ꯑꯩꯅ ꯃꯁꯤ ꯍꯤꯁꯦ ꯂꯩꯕ꯭ꯔꯥ ꯍꯪꯉ ꯂꯩꯔꯝꯗꯕꯅꯦꯕ꯫ ꯍꯥꯏꯗꯤ ꯕꯦꯁ ꯏꯀ꯭ꯋꯤꯞ ꯍꯥꯏꯕ ꯃꯁꯤ ꯃꯈꯜ ꯃꯈꯜ ꯂꯩꯌꯦꯕ, ꯑꯍꯣꯡꯕꯁꯨ ꯂꯩ, ꯑꯃꯁꯨ ꯂꯩ꯫ ꯑꯗꯨꯅ ꯑꯩꯅ ꯕꯦꯁ ꯑꯣꯐ the ꯀꯩꯅꯣꯁꯦ, SDRFꯀꯤ, NDRFꯀꯤ ꯃꯤꯒꯁꯦ ꯀꯧꯔꯒ ꯌꯨꯝꯗ ꯋꯥꯔꯤ ꯁꯥꯏꯕ, ꯃꯁꯤꯒꯤ ꯏꯀ꯭ꯋꯤꯞꯃꯦꯟꯁꯤ ꯃꯇꯥꯡꯁꯦ ꯀꯔꯤꯅꯣ ꯍꯥꯏꯅ ꯕ꯭ꯔꯤꯐꯤꯡ ꯂꯧꯀꯥꯟꯗ, ꯕꯦꯁ ꯏꯀ꯭ꯋꯤꯞꯃꯦꯟ ꯑꯣꯏꯕ ꯈꯔ ꯐꯕ ꯀ꯭ꯋꯥꯂꯤꯇꯤ, ꯌꯥꯝ ꯉꯝꯃꯒꯅ ꯈ꯭ꯋꯥꯏ ꯐꯕꯗꯨꯅ ꯑꯩꯅ ꯉꯝꯃꯣꯏꯗꯧꯕ ꯑꯣꯏꯔꯒꯅ, ꯑꯗꯨ ꯅꯠꯇ꯭ꯔꯒꯁꯨ ꯍꯦꯛ ꯌꯦꯡꯕꯁꯦ 100ꯒꯤ ꯃꯅꯨꯡꯗ 75 ꯃꯥꯔꯛ ꯄꯤꯕ ꯌꯥꯕ ꯀ꯭ꯋꯥꯂꯤꯇꯤ ꯂꯩꯕ, 80ꯒ ꯌꯧ ꯌꯥꯕ ꯑꯗꯨꯒꯨꯝꯕ ꯌꯦꯡꯉꯣꯅ ꯈ꯭ꯋꯥꯏꯗꯒꯤ ꯐꯕ ꯃꯌꯥꯝ ꯃꯔꯛꯇ ꯈꯜꯂꯒ ꯂꯧꯕꯅꯦꯕ꯫ ꯑꯅꯤꯁꯤꯃ ꯍꯥꯟꯅ ꯇ꯭ꯔꯥꯌꯦꯜ ꯑꯣꯏꯅ꯫ ꯑꯗꯩꯗ ꯂꯥꯏꯐ ꯖꯦꯀꯦꯠ 15 ꯌꯥꯎꯕꯅꯤ ꯑꯁꯤꯗ, ꯑꯗꯒꯤ ꯍꯣꯟꯅꯅꯕꯁꯤꯅ ꯃꯔꯤꯔ ꯃꯉꯥ ꯌꯥꯎ, ꯑꯗꯨꯒ ꯑꯁꯤꯒꯤ ꯂꯥꯏꯐ ꯕꯣꯌꯦꯟꯁꯤ ꯔꯤꯡ ꯂꯪꯅꯕꯁꯤꯅ ꯅꯤꯄꯥꯟꯗ ꯀꯩꯅꯣ ꯁꯨꯕꯅꯦꯕ꯫ ꯑꯗꯨꯒ ꯄ꯭ꯂꯦꯠꯐꯣꯝ ꯀꯔꯤ ꯀꯔꯥꯁꯦ ꯌꯥꯎꯕꯅꯦ꯫ ꯁꯤꯗ ꯃꯁꯤꯟ ꯍꯥꯞꯄ ꯑꯃ, ꯑꯩ ꯌꯦꯡꯉꯝꯃꯦꯕ, ꯈꯤꯇꯪ ꯇꯥꯡꯉꯦ꯫ ꯑꯗꯨꯒ ꯁꯤ ꯇ꯭ꯔꯥꯌꯦꯜ ꯑꯣꯏꯔꯒꯗꯤ ꯃꯁꯤꯟꯁꯤꯅ ꯑꯃꯨꯛ ꯑꯩ ꯌꯥꯝ ꯉꯛꯏꯁꯦ, ꯐꯥꯌꯔ ꯕ꯭ꯔꯤꯒꯦꯗ ꯗꯤꯄꯥꯔꯠꯃꯦꯟꯇ ꯂꯩꯔꯝꯗꯦꯕ꯫ ꯃꯣꯏꯗ ꯑꯅꯤꯈꯛ ꯂꯩꯕꯒꯨꯝ ꯇꯧꯋꯦꯕ꯫ ꯁꯤꯅ ꯏꯊꯛ ꯏꯔꯩꯒ ꯌꯥꯝ ꯀꯜꯂꯛꯑꯀꯥꯟꯗꯗꯤ ꯃꯁꯤꯟꯁꯦ ꯗꯔꯀꯥꯔ ꯑꯣꯏꯕ ꯌꯥꯃꯥ ꯏꯟꯖꯤꯟ ꯌꯥꯎꯕ ꯃꯣꯏꯒꯤ ꯑꯃ ꯑꯩꯅ ꯂꯩꯌꯦꯕ ꯍꯧꯖꯤꯛꯁꯦ꯫ ꯃꯣꯏꯗꯤ ꯑꯣꯜꯔꯦꯗꯤ ꯍꯥꯟꯅ ꯁꯤꯖꯤꯟꯅꯕ ꯍꯩꯔꯕꯅꯤꯅ ꯑꯩꯅ ꯃꯣꯏꯗ ꯋꯥꯠꯂꯦ ꯍꯥꯏꯔꯛꯄ꯫ ꯃꯣꯏꯁꯨ ꯐꯥꯔꯁ ꯔꯦꯁꯄꯣꯟꯗꯔꯅꯤ ꯀꯩꯅꯣꯁꯦ, ꯐꯥꯌꯔ ꯕ꯭ꯔꯤꯒꯦꯗꯁꯦ꯫ ꯁꯣ ꯃꯣꯏꯗꯁꯨ ꯑꯩꯅ ꯍꯤ ꯑꯃ, ꯃꯣꯏꯒꯤꯗꯅ ꯃꯁꯤꯟ ꯌꯥꯎꯕ ꯑꯃ ꯑꯩꯅ ꯄꯤꯕꯅꯦꯕ꯫ ꯑꯗꯣ ꯔꯦꯗ ꯀ꯭ꯔꯣꯁꯀꯤꯁꯨ ꯑꯩ ꯃꯊꯪꯗ ꯁꯤꯒꯤꯁꯦ ꯐꯖꯅ ꯇ꯭ꯔꯦꯅꯤꯡ ꯇꯧꯕ ꯂꯣꯏꯔ ꯃꯇꯨꯡꯗ, ꯌꯥꯔꯒꯗꯤ ꯂꯥꯏꯅ ꯆꯥꯜꯂꯒꯗꯤ ꯃꯊꯪꯒꯤ ꯐ꯭ꯂꯠ ꯊꯣꯛꯂꯛꯇ꯭ꯔꯤꯉꯩ ꯃꯃꯥꯡꯗ ꯑꯩ ꯈꯔ ꯑꯃꯨꯛ ꯑꯣꯒꯃꯦꯟ ꯇꯧꯅꯕ ꯇꯧꯖꯔꯛꯀꯦ꯫ ꯑꯗꯨꯒ ꯃꯁꯤ ꯌꯥꯝ ꯀꯨꯏ ꯆꯪꯉꯦ, ꯑꯩꯅ ꯑꯣꯔꯗꯔ ꯇꯧꯈꯤꯕꯗꯤ ꯀꯨꯏꯔꯕꯅꯦꯕ ꯁꯦ꯫ ꯏꯁꯤꯡ ꯍꯦꯛ ꯇꯧꯈꯤꯕꯒ ꯑꯩꯅ ꯑꯗꯨꯝ ꯑꯣꯔꯗꯔ ꯇꯧꯈ꯭ꯔꯕꯅꯦ꯫ ꯑꯗꯨꯒ ꯍꯧꯖꯤꯛ ꯊꯦꯡꯅ ꯂꯥꯛꯑꯦ꯫ ꯑꯗꯨ ꯌꯥꯝ ꯅꯨꯡꯉꯥꯏꯇ꯭ꯔꯗꯤ ꯑꯁꯤꯗꯤ ꯀꯨꯏꯔꯕꯅꯦ ꯂꯥꯛꯄ꯫ ꯑꯗꯨꯒ ꯁꯤꯒꯤ ꯃꯆꯥ ꯃꯁꯨ ꯃꯌꯥꯝꯁꯤ ꯀꯩꯒꯤꯅꯣ ꯈꯪꯗꯦ, ꯇ꯭ꯔꯥꯟꯁꯄꯣꯔꯇꯦꯁꯟꯗ ꯗꯤꯃꯥꯄꯨꯔꯗ ꯆꯠꯄ ꯂꯩꯔꯦ ꯈꯔ ꯍꯥꯏ, ꯄ꯭ꯂꯦꯟꯗ ꯄꯨꯒꯦ ꯇꯧꯔꯀꯥꯟꯗ ꯂꯥꯈ 1 ꯃꯌꯥꯗꯒ ꯍꯥꯏꯒꯠꯂꯦ ꯃꯆꯥ ꯃꯌꯥꯝꯁꯤ ꯄꯨꯔꯛꯄꯒꯤ꯫ ꯑꯗꯩꯗꯤ ꯑꯗꯨ ꯁꯤ ꯉꯥꯏꯔꯣꯅ ꯉꯥꯏꯍꯟꯕꯅꯦꯕ꯫ ꯑꯗꯨꯅ ꯔꯦꯗ ꯀ꯭ꯔꯣꯁꯀꯤꯗ ꯑꯩ ꯉꯁꯤꯒꯤ ꯄꯤꯖꯩ ꯁꯨꯃꯥꯏꯅ, ꯉꯁꯥꯏꯒꯤ ꯕꯤꯃꯣꯜꯅ ꯑꯗꯒꯤ ꯀꯣꯡꯒ꯭ꯔꯦꯁꯅ ꯑꯗꯨ ꯑꯗꯥ ꯍꯥꯏꯅ ꯑꯗꯒꯤ ꯃꯌꯥꯝꯅꯕꯨꯗꯤ ꯌꯥꯝ ꯊꯥꯒꯠꯄꯤꯔꯤ, ꯑꯩꯗꯤ ꯍꯦꯛ ꯍꯥꯏꯖꯔꯤꯗꯨꯅꯤ꯫ ꯏꯁꯥꯗ ꯍꯥꯟꯅ ꯌꯥꯎꯖꯔꯛꯄ ꯑꯩꯒꯤ ꯚꯤꯖꯟ ꯍꯥꯏꯇꯥꯔꯦ, ꯂꯥꯜꯂꯝꯕ ꯌꯥꯏ ꯆꯥꯝꯕ ꯌꯥꯏ꯫ ꯁꯤ, ꯐꯣꯔ ꯑꯦꯛꯖꯥꯝꯄꯜ, ꯉꯔꯥꯡ ꯅꯍꯥꯟꯁꯨ ꯏꯟꯗꯤꯄꯦꯟꯗꯦꯟꯁ ꯗꯦꯗ, ꯏꯟꯗꯤꯄꯦꯟꯗꯦꯟꯁ ꯗꯦꯁꯤ ꯀꯔꯤꯅꯣ, ꯃꯅꯤꯄꯨꯔꯒꯤ ꯍꯤꯁꯇ꯭ꯔꯤ ꯏꯔꯤꯁꯤꯅ ꯀꯔꯤꯅꯣ ꯀꯥꯏꯅ꯫ ꯁꯤꯒꯤ ꯄꯣꯠꯁꯤꯁꯨ ꯀ꯭ꯂꯦꯔꯤꯇꯤ ꯑꯃ, ꯄꯣꯠ ꯑꯃ ꯎꯕꯗ ꯁꯦꯡ ꯁꯦꯡꯅ ꯎꯅꯅꯕ ꯃꯗꯨꯒꯤ ꯁ꯭ꯄꯦꯁ, ꯃꯗꯨꯒꯤ ꯗꯥꯏꯂꯣꯒꯀꯤ ꯁ꯭ꯄꯦꯁ ꯀ꯭ꯔꯤꯌꯦꯠ ꯀꯃꯥꯏꯅ ꯇꯧꯒꯅꯤ? ꯌꯥꯝꯅ ꯅꯨꯡꯉꯥꯏꯇꯕꯗ ꯋꯥꯉꯥꯡ ꯁꯉꯥꯡ ꯂꯨꯗꯕ, ꯀꯔꯦꯝ ꯀꯊꯥꯏꯅꯕꯁꯦ ꯌꯥꯝ ꯇꯧꯋꯦꯕ ꯑꯩꯈꯣꯏꯗ꯫ ꯃꯁꯤ ꯀꯩꯗꯧꯒꯦꯗ ꯁꯤ ꯃꯣꯏꯅ ꯈꯪꯗꯕ ꯗꯤꯁꯇ꯭ꯔꯦꯛ ꯇꯧꯔꯤꯅꯦꯕ꯫ ꯗꯦꯃꯣꯀ꯭ꯔꯦꯁꯤꯒꯤ ꯗꯥꯏꯂꯣꯒꯇ ꯋꯥꯔꯤ ꯁꯥꯟꯅ ꯌꯥꯗꯕꯅꯦꯕ꯫ ꯃꯤꯁꯦ ꯀꯔꯦꯝꯅꯔꯗꯤ ꯁꯥꯎꯔꯛꯀꯅꯤ, ꯑꯗꯨ ꯑꯣꯏꯔꯗꯤ ꯄꯣꯠꯁꯤꯗ ꯈꯟꯅ ꯅꯩꯅꯕꯒꯤ ꯁ꯭ꯄꯦꯁꯁꯦ ꯂꯩꯔꯣꯏꯕ꯫ ꯑꯗꯨꯅ ꯃꯅꯤꯄꯨꯔ ꯊꯨꯒꯥꯏꯅꯕ ꯍꯣꯠꯅꯕꯗ ꯑꯩꯗꯤ ꯉꯁꯥꯏꯒꯤ ꯁꯤꯒꯤ ꯗꯥꯏꯂꯣꯒꯀꯤ ꯁ꯭ꯄꯦꯁꯀ ꯂꯩꯔꯛꯇ꯭ꯔꯤꯁꯦ, ꯃꯁꯤ ꯌꯥꯝ ꯊꯤꯅ ꯁꯣꯛꯈ꯭ꯔꯖꯥꯠꯅꯤ꯫ ꯁ꯭ꯋꯥꯏ ꯅꯥꯀꯟꯗ ꯅꯣꯡꯃꯩ ꯄꯥꯏꯕꯅ ꯑꯩꯒꯤ ꯈꯨꯟꯗ ꯂꯥꯟ ꯇꯥꯔꯦ, ꯑꯗꯨ ꯈꯛꯇ ꯅꯠꯇꯦ꯫ ꯃꯅꯨꯡꯗꯒꯤ ꯁꯨꯝꯗꯧꯅ ꯆꯥꯔꯀꯥꯟꯗ ꯑꯩꯈꯣꯏꯗ ꯋꯥꯔꯤ ꯋꯥꯇꯥꯏ ꯁꯥꯟꯅꯔꯒ ꯇꯥꯟꯊꯣꯛ ꯇꯥꯁꯤꯟ ꯇꯧꯅꯔꯒ ꯁꯤ ꯇꯧꯕ ꯌꯥꯏ, ꯁꯤꯅ ꯐꯅꯤ ꯍꯥꯏꯁꯤꯒꯤ ꯈꯟꯅꯐꯝꯁꯦ ꯁꯨꯡꯂꯩ ꯂꯩꯍꯟꯗꯕꯤꯗ ꯄ꯭ꯔꯣꯚꯣꯛ ꯇꯧ ꯇꯧꯅ ꯈꯠꯅꯍꯟꯅꯕ ꯁꯤꯜꯂꯤꯕ꯫ ꯌꯥꯝ ꯂꯥꯏꯕꯛ ꯊꯤꯗꯤ ꯑꯆꯧ ꯑꯁꯥꯡ ꯂꯤꯗꯔꯁꯤꯡꯁꯤꯅ ꯃꯣꯏꯒ ꯐꯣꯇꯣꯒꯁꯨ ꯅꯝꯃꯤꯟꯅꯕ ꯐꯣꯡ ꯐꯣꯡꯅꯀꯣ꯫ ꯑꯗꯨ ꯃꯣꯏ ꯉꯥꯡꯉꯦꯕ, ꯑꯩꯒꯤ ꯁꯞꯄꯣꯔꯇꯔ, ꯑꯩꯒꯤ ꯍꯦꯛ ꯅꯛꯅꯕ ꯑꯉꯥꯡꯅ ꯇꯧꯕ ꯑꯣꯏꯔꯝꯃꯕ ꯑꯩ ꯅꯍꯥꯟꯅ ꯆꯩꯅꯦꯕ ꯑꯩꯗꯤ꯫ ꯀꯩꯅꯣ ꯅꯣꯏꯅ ꯇꯧꯔꯤꯁꯦ? ꯂꯩꯕꯥꯛꯀꯤ ꯊꯕꯛ ꯇꯧꯕꯗ ꯁꯤ ꯀꯔꯤ ꯀꯥꯏ ꯈꯪꯕ꯭ꯔꯥ? ꯅꯣꯏꯅ ꯑꯗꯨꯃꯥꯏꯅ ꯇꯧꯔꯗꯤ ꯄ꯭ꯔꯣꯚꯣꯛ ꯇꯧꯔꯅꯤ꯫ ꯐꯅ ꯑꯩꯒ ꯑꯣꯄꯤꯅꯤꯌꯟ ꯈꯦꯠꯅꯔꯁꯨ ꯇꯥꯕ ꯉꯝꯒꯗꯕꯅꯤ꯫ ꯀ꯭ꯔꯤꯇꯤꯁꯤꯖꯝ ꯍꯥꯏꯁꯤꯗꯤ ꯌꯥꯔꯦ ꯀꯩꯅꯣ꯫ ꯑꯩꯅꯁꯨ ꯍꯥꯏꯖꯔꯤꯅꯦ, ꯑꯩ ꯍꯦꯛ ꯋꯥ ꯉꯥꯡꯕꯗ ꯑꯩꯅ ꯍꯥꯏꯖꯔꯤꯅꯦ, ꯕꯤꯃꯣꯜ ꯍꯥꯏꯁꯤꯁꯨ ꯃꯤꯅꯤ꯫ Everybody has a weakness. ꯑꯩꯒꯤꯁꯨ ꯑꯁꯣꯟꯕ ꯄꯩꯈꯩ ꯂꯩꯔꯝꯒꯅꯤ꯫ ꯑꯩꯅ ꯉꯥꯡꯕ ꯉꯝꯕ ꯂꯣꯏ ꯆꯨꯝꯒꯗꯧꯕ ꯅꯠꯇꯦ꯫ ꯇꯥꯊꯣꯛ ꯇꯥꯁꯤꯟ ꯇꯧꯔꯀꯥꯟꯗ ꯉꯔꯥꯡꯁꯨ ꯏꯟꯗꯤꯄꯦꯟꯗꯦꯟꯁ ꯗꯦ ꯗꯥꯏꯂꯣꯒ ꯇꯧꯕꯗꯣ ꯑꯩꯅ ꯍꯥꯟꯅ ꯈꯪꯉꯝꯗꯕ, ꯈꯜꯂꯝꯗꯕ ꯋꯥ, ꯄꯦꯅꯦꯂꯤꯁ ꯄꯥꯕꯨꯡ ꯑꯣ ꯖꯣꯏꯅ ꯉꯥꯡꯉꯛꯄ, ꯌꯥꯝꯕꯨꯡ ꯂꯩꯈꯦꯟꯅ ꯉꯥꯡꯉꯛꯄ, ꯌꯥꯝꯕꯨꯡ ꯑꯅꯟꯅ ꯉꯥꯡꯉꯛꯄꯗ ꯎꯏꯌꯦꯕ꯫ ꯑꯩꯅ ꯈꯛꯇꯪ ꯈꯟꯕꯗꯨ ꯅꯠꯇꯕ ꯑꯇꯣꯞꯄ ꯊꯣꯛꯂꯛꯑꯦꯕ꯫ ꯁꯤꯒꯤ ꯁ꯭ꯄꯦꯁ, ꯁꯦꯌꯔ ꯇꯧꯐꯝꯒꯤ ꯁ꯭ꯄꯦꯁꯁꯦ ꯃꯅꯤꯄꯨꯔꯗ ꯃꯥꯡꯁꯤꯜꯂꯛꯏꯅꯦꯕ ꯑꯩꯈꯣꯏꯒꯤꯁꯦ꯫ ꯑꯗꯨꯅ ꯍꯤꯔꯝ ꯈꯨꯗꯤꯡꯃꯛꯇ ꯃꯥꯡꯁꯤꯗꯩꯁꯤꯗ ꯚꯤꯖꯟ ꯃꯌꯥꯝꯁꯤꯅ ꯀꯥꯏꯗ ꯁꯝꯅꯀꯥꯟꯗ ꯚꯣꯂꯨꯟꯇꯔꯤꯖꯝꯁꯦ ꯍꯥꯟꯅ ꯊꯣꯛꯍꯜꯂꯛꯑꯒꯗꯤ ꯑꯩꯈꯣꯏꯒꯤ ꯀꯜꯆꯔ ꯈꯤꯇꯪ ꯃꯁꯥ ꯐꯅ ꯂꯩꯕ ꯍꯥꯏꯇꯥꯔꯦ꯫ ꯑꯩꯈꯣꯏꯒꯤ ꯁ꯭ꯋꯥꯏꯒꯤ ꯍꯋꯥ ꯅꯨꯡꯁꯤꯠꯅ ꯂꯥꯏꯅꯥ ꯆꯦꯜꯍꯟꯗꯕ ꯒ꯭ꯔꯨꯞ ꯑꯃ ꯑꯣꯏꯅ ꯎꯏ ꯍꯥꯏꯖꯩꯗꯣꯏꯅ꯫ ꯑꯗꯨ ꯑꯣꯏꯔꯒꯗꯤ ꯃꯁꯤ ꯍꯦꯟꯅ ꯃꯄꯥꯡꯒꯜ ꯀꯟꯈꯠꯍꯟꯕ ꯃꯊꯧ ꯇꯥꯏ ꯍꯥꯏꯕꯁꯦ ꯑꯩ ꯆꯞ ꯆꯥꯅ ꯑꯩꯅ ꯈꯜꯂꯦꯕ꯫ ꯀꯩꯅꯣꯒꯤ ꯔꯦꯗ ꯀ꯭ꯔꯣꯁ ꯁꯤ ꯑꯣꯒꯃꯦꯟ ꯇꯧꯒꯗꯕꯅꯤ꯫ ꯃꯁꯤ ꯇꯧꯕꯗ ꯀꯣꯡꯒ꯭ꯔꯦꯁꯀꯤ ꯕꯤꯃꯣꯜꯒꯤ ꯋꯥ ꯅꯠꯇꯦ꯫ ꯑꯩꯗꯤ ꯍꯧꯖꯤꯛ ꯑꯩꯈꯣꯏꯒꯤ ꯏꯂꯦꯛꯇꯦꯗ ꯃꯦꯝꯕꯔꯁꯤꯡꯁꯤꯗꯁꯨ ꯑꯩꯗꯤ ꯍꯥꯏꯒꯅꯤ, ꯉꯝꯃꯒꯗꯤ ꯅꯣꯏꯗꯩꯁꯨ ꯑꯃꯃꯝ ꯈꯛꯇꯪꯗꯤ ꯗꯣꯅꯦꯠ ꯇꯧꯕꯤꯌꯨ, ꯁꯤ ꯈꯛꯇꯪ ꯇꯧꯕꯤꯌꯨ, ꯁꯤ ꯇꯧꯕꯤꯌꯨ꯫ ꯃꯣꯏ ꯇꯧꯕꯅ ꯑꯩꯅ ꯍꯥꯏꯗ꯭ꯔꯤꯉꯩꯗꯁꯨ ꯃꯣꯏꯅ ꯀ꯭ꯔꯦꯗꯤꯠꯀꯤ ꯋꯥ ꯅꯠꯇꯦ, ꯑꯩꯈꯣꯏ ꯃꯌꯥꯝ ꯁꯦꯝꯃꯤꯟꯅꯗꯣꯏꯅꯤ꯫ BJPꯗ ꯌꯥꯎꯔꯤꯕ MLA ꯀꯔꯤ ꯀꯔꯥ ꯃꯌꯥꯝꯁꯤꯁꯨ ꯂꯝꯗꯝꯁꯤꯗ ꯄꯣꯛꯄ ꯃꯤ ꯉꯥꯛꯇꯅꯤ꯫ ꯃꯈꯣꯏꯒꯤ ꯋꯥꯈꯜꯂꯣꯟ, ꯃꯈꯣꯏꯒꯤ ꯂꯝꯆꯠ ꯁꯥꯖꯠ, ꯃꯣꯏꯒꯤ ꯄꯣꯂꯤꯁꯤꯗꯨ ꯁꯣꯏꯔꯛꯄꯒꯤ ꯁꯥꯎꯗꯅ ꯉꯥꯡꯕꯒꯤ ꯋꯥꯅꯤ꯫ ꯂꯝꯗꯝꯁꯤꯗ ꯄꯣꯛꯄ ꯉꯥꯛꯇꯅꯤ꯫ ꯄꯕ꯭ꯂꯤꯛ ꯑꯣꯐꯤꯁꯅꯦ꯫ ꯑꯩꯅ MP ꯄꯥꯏꯔꯤꯁꯤꯅ, MLA ꯄꯥꯏꯔꯤꯁꯤꯡꯁꯤꯁꯨ ꯑꯣꯐꯤꯁ ꯉꯥꯛꯇꯅꯤ꯫ DC ꯑꯣꯏꯔꯤꯁꯤꯁꯨ ꯑꯣꯐꯤꯁ, ꯄꯕ꯭ꯂꯤꯛ ꯑꯣꯐꯤꯁ ꯉꯥꯛꯇꯅꯤ꯫ ꯄꯤꯕꯥꯐꯝ ꯑꯝꯇ ꯅꯠꯇꯦ꯫ ꯑꯗꯨꯅ ꯁꯤ ꯄꯥꯏꯔꯤꯉꯩꯁꯤꯗ ꯑꯩꯈꯣꯏꯅ ꯀꯔꯤ ꯇꯧ ꯌꯥꯒꯦꯁꯦ, ꯑꯩꯁꯨ ꯃꯣꯏꯗ ꯑꯄꯤꯜ ꯇꯧꯖꯔꯤꯁꯤꯅꯤ꯫ ꯉꯁꯤꯒꯤ ꯐꯪꯁꯟꯁꯤꯒꯤ ꯑꯣꯄꯣꯔꯆꯨꯅꯤꯇꯤꯁꯦ, ꯇꯥꯟꯖꯥꯁꯦ ꯂꯧꯖꯔꯒ, ꯂꯩꯔꯤꯕ ꯄꯕ꯭ꯂꯤꯛꯀꯤ ꯏꯂꯦꯛꯇꯦꯗ ꯃꯦꯝꯕꯔꯁꯤꯡꯅꯁꯨ ꯃꯣꯏ ꯃꯣꯏꯒꯤ ꯂꯣꯀꯦꯜ ꯑꯦꯔꯤꯌꯥꯗꯒꯤ ꯉꯝꯃꯒꯗꯤ ꯔꯦꯗ ꯀ꯭ꯔꯣꯁꯁꯦ ꯈꯤꯇꯪ ꯔꯤꯚꯥꯝ ꯇꯧꯍꯜꯂꯒ ꯀꯩꯀꯩ ꯉꯝ ꯑꯃ ꯍꯥꯞꯆꯤꯜꯂꯗꯤ, ꯁꯤ ꯏꯆꯝ ꯆꯝꯅ MLA 60ꯁꯤꯅ ꯔꯦꯗ ꯀ꯭ꯔꯣꯁ ꯁꯣꯁꯥꯏꯇꯤꯗ, ꯁꯤ ꯎꯈ꯭ꯔꯨꯜꯗꯁꯨ ꯂꯩꯅꯤ, ꯁꯦꯅꯥꯄꯇꯤꯁꯨ ꯂꯩꯅꯤ, ꯃꯈꯣꯏꯅ ꯑꯦꯝꯕꯨꯂꯦꯟꯁ ꯑꯃꯃꯝ ꯄꯤꯔꯛꯄ, ꯍꯤ ꯑꯃꯃꯝꯇꯪ ꯂꯩꯕꯤꯔꯛꯄ, ꯃꯣꯏ ꯃꯔꯤ ꯃꯉꯥ ꯃꯥꯟꯅꯔꯒ ꯁꯤ ꯁꯦꯝꯖꯤꯟꯒꯦ ꯍꯥꯏꯕꯗ ꯀꯔꯤꯁꯨ ꯂꯩꯕ ꯊꯕꯛ ꯅꯠꯇꯦ꯫ ꯑꯆꯧꯕ ꯑꯣꯔꯒꯅꯥꯏꯖꯦꯁꯟ ꯑꯃ ꯐꯨꯜ ꯐ꯭ꯂꯦꯖꯦꯗ ꯑꯣꯏꯗꯣꯏꯅꯦ ꯁꯤꯗꯩꯁꯤꯗ꯫ ꯑꯗꯨꯅ ꯃꯈꯣꯏꯁꯨ ꯌꯥꯔꯒꯗꯤ ꯃꯈꯣꯏ ꯃꯈꯣꯏꯒꯤ ꯂꯣꯀꯦꯜ ꯑꯦꯔꯤꯌꯥ ꯗꯦꯕꯂꯞꯃꯦꯟ ꯐꯟꯗꯒꯤ ꯑꯩꯈꯣꯏꯒꯤ ꯔꯦꯗ ꯀ꯭ꯔꯣꯁꯇ ꯈꯤꯇꯪ ꯆꯪꯁꯤꯟꯕ ꯀꯥꯟꯗ, ꯗꯤꯖꯥꯁꯇꯔ ꯊꯣꯛꯂꯛꯄ ꯃꯇꯝꯗ ꯚꯣꯂꯨꯟꯇꯔꯤꯖꯝꯗ ꯌꯨꯝꯐꯝ ꯑꯣꯏꯔꯒ ꯐꯥꯔꯁ ꯔꯦꯁꯄꯣꯟꯗꯔ ꯑꯦꯟ ꯏꯟꯇꯔꯅꯦꯁꯅꯦꯜꯅꯁꯨ ꯌꯥꯔꯕ, ꯃꯥꯂꯦꯝꯅꯁꯨ ꯌꯥꯔꯒ ꯕꯦꯛꯑꯞ ꯇꯧꯔ ꯂꯩꯕ ꯑꯣꯔꯒꯅꯥꯏꯖꯦꯁꯟ ꯑꯃ ꯍꯥꯏꯔꯒꯗꯤ ꯔꯦꯗ ꯀ꯭ꯔꯣꯁ ꯁꯣꯁꯥꯏꯇꯤꯅꯤ꯫ ꯃꯌꯥꯝꯁꯨ ꯃꯇꯦꯡ ꯄꯥꯡꯕꯤꯌꯨ ꯍꯥꯏꯕꯁꯦ ꯑꯩ ꯉꯁꯤꯒꯤ ꯇꯥꯟꯖꯥꯁꯤ ꯂꯧꯔꯒ ꯃꯌꯥꯝꯗ ꯑꯄꯤꯜ ꯇꯧꯖꯔꯤ꯫ ꯑꯗꯨꯒ ꯑꯩꯒꯤ ꯁꯥꯏꯠꯇꯒꯤꯁꯨ ꯑꯩ ꯍꯥꯏꯁꯤꯅꯦ, ꯑꯩꯒꯤ ꯑꯣꯟ ꯂꯣꯀꯦꯜ ꯑꯦꯔꯤꯌꯥ ꯗꯦꯕꯂꯞꯃꯦꯟ ꯐꯟ ꯑꯣꯏꯕ ꯌꯥꯏ, ꯑꯇꯣꯞꯄ ꯁꯣꯔꯁꯇꯒꯤ ꯑꯣꯏꯕ ꯌꯥꯏ, ꯍꯦꯟꯅ ꯔꯤꯚꯦꯝꯞ ꯇꯧꯒꯦ꯫ ꯑꯗꯨꯒ ꯇꯥꯃꯣ ꯉꯁꯥꯏ ꯌꯥꯎ ꯍꯥꯏꯕꯗꯣ ꯑꯩꯒꯤ ꯑꯣꯏꯅꯗꯤ it will be a privilege, ꯑꯩꯒꯤꯗꯤ ꯌꯥꯝ ꯂꯥꯏꯕꯛ ꯐꯕ ꯑꯣꯏꯒꯗꯣꯏꯅꯤ ꯌꯥꯎꯔꯒꯗꯤ꯫ ꯑꯗꯣ ꯍꯧꯖꯤꯛꯁꯦ ꯊꯕꯛ ꯆꯤꯟꯃꯟꯕꯅꯤꯅꯀꯣ, ꯑꯩꯁꯦ ꯇꯨꯝꯐꯝ ꯆꯥꯐꯝ ꯈꯪꯗ꯭ꯔꯦꯕ ꯐꯤꯕꯝ ꯇꯧꯔꯦꯕ ꯍꯧꯖꯤꯛꯁꯦ꯫ ꯇꯁꯦꯡꯅ ꯍꯥꯏꯕꯗꯤ ꯀꯔꯤ ꯅꯨꯡꯒꯤ ꯆꯪꯉꯨꯔꯕꯅꯣ ꯀꯥꯏꯅ ꯈꯜꯂꯛꯄꯁꯨ ꯌꯥꯎꯋꯦꯕ ꯑꯃꯨꯛ꯫ ꯀꯩꯅꯣꯗ ꯑꯩꯅ ꯍꯥꯟꯅ ꯂꯩꯖꯔꯝꯕ ꯏꯁꯩ ꯏꯔꯣ, ꯏꯁꯩ ꯁꯛꯅꯕ ꯇꯧꯕ, ꯍꯧꯖꯤꯛ ꯏꯁꯩ ꯑꯃ ꯅꯝꯅꯕ ꯍꯣꯠꯅꯔꯤꯁꯦ ꯐꯅ ꯀꯨꯏꯔꯦ꯫ ꯚꯣꯠ ꯃꯃꯥꯡꯗ ꯍꯣꯠꯅꯔꯛꯄꯅꯦ, ꯑꯗꯣ ꯚꯣꯠ ꯃꯇꯨꯡꯁꯨ ꯉꯝꯗꯦ꯫ ꯉꯥꯏꯍꯥꯛꯆꯪ ꯑꯃꯨꯛ ꯁꯛꯑꯝꯒꯅꯤ, ꯁ꯭ꯇꯨꯗꯤꯑꯣꯗ ꯑꯃꯨꯛ ꯌꯦꯡꯅꯤ, ꯑꯃꯨꯛ ꯇꯥꯅꯤ, ꯁꯤꯅꯦꯃꯥ ꯑꯃ ꯁ꯭ꯀ꯭ꯔꯤꯞ ꯑꯃ ꯂꯩ, ꯅꯝꯁꯤꯜꯂ ꯂꯩꯈ꯭ꯔꯦ ꯑꯗꯨꯝ꯫ ꯑꯩꯅ 19ꯗ ꯁꯦꯟꯁꯁ ꯂꯧꯖꯕ, ꯁꯦꯟꯁꯁ ꯁꯥꯔꯇꯤꯐꯤꯀꯦꯠ ꯂꯧꯖꯕ ꯁꯤꯅꯦꯃꯥ ꯑꯃꯁꯨ ꯆꯍꯤ 3 ꯅꯝꯃ ꯃꯇꯨꯡꯗ ꯀꯦꯔꯦꯂꯥꯗ ꯑꯣꯏꯅ ꯔꯤꯂꯤꯁ ꯇꯧꯋꯤ꯫ ꯑꯩꯅ ꯍꯥꯟꯅ ꯄꯥꯝꯖꯔꯝꯕ ꯄꯣꯠ, ꯑꯩꯒꯤ ꯄꯔꯁꯅꯦꯜ ꯂꯥꯏꯐꯀꯤ ꯐ꯭ꯔꯤꯗꯝꯁꯦ ꯃꯥꯡꯉꯦꯕ ꯌꯥꯝꯅ꯫ ꯑꯗꯨꯅ ꯑꯩꯅ ꯁꯤ ꯍꯥꯏꯖꯔꯤꯁꯦ ꯀꯩꯅꯣꯗ, ꯑꯩꯅ ꯍꯦꯛꯇ ꯑꯦꯛꯇꯤꯚꯂꯤ ꯑꯣꯏꯅ ꯌꯥꯎꯕꯃꯛꯇ ꯈꯛꯀꯤ ꯑꯩꯒꯤ ꯍꯧꯖꯤꯛꯃꯛꯀꯤ ꯑꯣꯏꯅꯗꯤ ꯑꯩꯉꯣꯟꯗ ꯔꯦꯁꯅꯦꯜ ꯑꯗꯨꯕꯨ ꯌꯥꯎꯔꯒ ꯃꯤꯌꯥꯝꯒꯤ ꯃꯔꯛ ꯇꯤꯜꯂꯒ ꯑꯩꯅ ꯇꯥꯊꯣꯛ ꯇꯥꯁꯤꯟ ꯇꯧꯅꯕ ꯑꯩꯅ ꯈꯜꯂꯛꯄ ꯃꯇꯝꯗꯁꯨ ꯑꯩꯅ ꯔꯤꯚꯦꯝꯞ ꯇꯧꯍꯟꯅꯤꯡꯉꯤ꯫ ꯁꯤꯁꯨ ꯑꯩꯅ ꯌꯥꯝꯕꯨꯡ ꯅꯤꯃꯥꯏꯗ ꯍꯥꯟꯅ ꯍꯥꯏꯖꯕꯅꯦꯕ, ꯑꯩꯅ ꯃꯁꯤ ꯇ꯭ꯔꯦꯅꯤꯡ ꯇꯧꯕ ꯃꯤ ꯂꯩꯕ꯭ꯔꯥꯗ, ꯂꯩꯇꯦ ꯈꯣꯠꯇꯦ ꯍꯥꯏꯕꯗ, NDRFꯂ SDRFꯂ ꯇꯧꯔꯒ ꯑꯩꯈꯣꯏ ꯄꯨꯂꯞ ꯐꯝꯃꯤꯟꯅꯔꯒ ꯇ꯭ꯔꯦꯅꯤꯡ ꯈꯛꯇꯪ ꯇꯧꯔꯒ, ꯏꯀ꯭ꯋꯤꯞꯃꯦꯟꯁꯤꯡꯁꯦ ꯀꯃꯥꯏꯅ ꯃꯦꯟꯇꯦꯟ ꯇꯧꯅꯤ ꯍꯥꯏꯅ, ꯑꯇꯥꯡꯕ ꯄꯣꯠꯅꯤꯅꯁꯨ ꯆꯦꯛꯁꯤꯟꯅꯁꯨ ꯑꯃꯨꯛ ꯁꯤꯖꯤꯟꯅꯅꯤꯡꯉꯦ ꯑꯩꯈꯣꯏꯗꯤ ꯌꯥꯝꯅ꯫ ꯑꯗꯨꯅ ꯂꯥꯛꯏꯕ ꯃꯇꯝ ꯑꯇꯣꯞꯄꯗꯁꯨ ꯑꯩꯁꯨ ꯑꯩꯅ ꯉꯝꯕ ꯀꯟꯇ꯭ꯔꯤꯕ꯭ꯌꯨꯠ ꯇꯧꯒꯦ꯫ ꯑꯗꯨꯒ ꯅꯦꯆꯔꯦꯜ ꯑꯣꯔ ꯃꯦꯟ-ꯃꯦꯗ ꯗꯤꯖꯥꯁꯇꯔꯒꯤ ꯋꯥꯟ ꯑꯣꯐ the ꯚꯣꯂꯨꯟꯇꯔꯤꯖꯝꯗ ꯕꯦꯁ ꯇꯧꯔꯒ ꯔꯦꯁꯄꯣꯟꯗꯔ ꯑꯣꯏꯕ ꯔꯦꯗ ꯀ꯭ꯔꯣꯁꯁꯦ ꯂꯩꯌꯦꯅꯁꯨ ꯇꯥꯖꯩ꯫ ꯁ꯭ꯀꯨꯜ ꯁ꯭ꯀꯨꯜꯗ ꯆꯠꯇꯅ ꯈꯣꯠꯇꯅ ꯃꯁꯤꯒꯤ ꯔꯦꯗ ꯀ꯭ꯔꯣꯁꯀꯤ ꯃꯨꯚꯃꯦꯟꯠꯁꯤꯁꯨ ꯍꯦꯟꯅ ꯀꯟꯁꯤꯜꯍꯟꯅꯅꯕ ꯍꯣꯠꯅꯕꯤꯌꯨ꯫ ꯑꯗꯨꯒꯨꯝꯕꯒꯤ ꯇ꯭ꯔꯦꯅꯤꯡ ꯄ꯭ꯔꯣꯒ꯭ꯔꯥꯝ ꯃꯆꯥ ꯃꯆꯥꯒꯤ ꯂꯩꯔꯒꯁꯨ ꯄ꯭ꯔꯄꯣꯖꯦꯜꯗꯨ ꯀꯩ ꯀꯩ ꯂꯩꯒꯦꯗꯣ ꯑꯩꯉꯣꯟꯗꯁꯨ ꯈꯔ ꯁꯕꯃꯤꯠ ꯇꯧꯕꯤꯔꯣ, ꯑꯩꯉꯣꯟꯗꯁꯨ keep me in the loop꯫ ꯑꯗꯨꯒ ꯃꯌꯥꯝ ꯄꯨꯟꯅ ꯍꯣꯠꯅꯃꯤꯟꯅꯁꯦ꯫ ꯑꯗꯨꯒ ꯑꯩꯈꯣꯏꯒꯤ ꯂꯩꯄꯥꯛꯁꯤ ꯌꯥꯝꯅ ꯂꯨꯕ ꯇꯥꯡꯀꯛ ꯑꯃꯗ ꯂꯩꯔꯦ ꯍꯥꯏꯕꯁꯤ ꯃꯤꯌꯥꯝꯅꯁꯨ ꯈꯪꯅꯩ꯫ ꯑꯗꯣ ꯑꯩꯈꯣꯏꯗ ꯈꯜꯂꯨꯕ ꯑꯩꯈꯣꯏꯗ ꯌꯥꯝꯅ ꯅꯨꯡꯉꯥꯏꯇꯕ ꯄꯣꯠ ꯌꯥꯎꯋꯦ꯫ ꯇꯧꯔꯤꯕ ꯐꯤꯕꯝꯁꯤꯗ ꯍꯧꯖꯤꯛ ꯐꯥꯎꯗ ꯇꯧꯅꯔꯤꯕ, ꯉꯥꯡꯅꯔꯤꯕ, ꯁꯛꯅꯔꯤꯕ ꯃꯌꯥꯝꯁꯤꯗ ꯄꯦꯟꯖꯗꯕꯀꯣ ꯌꯥꯎꯏ꯫ ꯑꯗꯨꯅ ꯂꯥꯛꯀꯗꯧꯔꯤꯕ ꯃꯅꯤꯄꯨꯔꯁꯦ ꯌꯥꯝ ꯂꯥꯏꯅ ꯂꯧꯕꯗꯤ ꯌꯥꯔꯣꯏ꯫ ꯑꯩꯒꯤ ꯃꯣꯠ ꯃꯇꯨꯡ ꯏꯟꯅꯗꯤ ꯃꯅꯤꯄꯨꯔꯒꯤ ꯍꯤꯁꯇ꯭ꯔꯤ ꯆꯍꯤ 2000 ꯍꯥꯏꯒꯦꯔꯥ, 5 ꯍꯥꯏꯒꯦꯔꯥ, ꯍꯥꯏꯅꯤꯡꯕꯗ ꯍꯥꯏꯖꯧ, ꯍꯥꯏꯔꯤꯕ ꯍꯤꯁꯇ꯭ꯔꯤ ꯃꯗꯨꯒꯤ ꯍꯤꯁꯇ꯭ꯔꯤꯗꯨꯗ ꯑꯆꯧꯕ ꯃꯥꯏꯑꯣꯟ ꯑꯃ ꯆꯠꯈꯤꯒꯗꯧꯕꯒꯤ ꯃꯣꯃꯦꯟꯇꯅꯦ ꯑꯩꯈꯣꯏꯅ ꯉꯁꯤ ꯂꯦꯞꯄꯤꯕ ꯃꯅꯤꯄꯨꯔꯁꯦ꯫ ꯑꯩꯈꯣꯏ ꯍꯤꯡꯍꯧꯔꯤꯕ ꯑꯩꯈꯣꯏ ꯏꯔꯩꯆꯥ, ꯑꯩꯈꯣꯏꯅ ꯉꯁꯤ ꯊꯦꯡꯅꯔꯤꯕ, ꯑꯩꯈꯣꯏ 1891 ꯋꯥꯔ ꯎꯍꯧꯗꯦ, 1949ꯒꯤ ꯇꯔꯅꯤꯡ ꯃꯣꯃꯦꯟ ꯑꯩꯈꯣꯏ ꯎꯍꯧꯗꯦ, ꯆꯍꯤ 7 ꯈꯨꯟꯇꯥꯛꯄ ꯑꯩꯈꯣꯏ ꯎꯍꯧꯗꯦ꯫ ꯃꯅꯤꯄꯨꯔꯒꯤ ꯏꯇꯤꯍꯥꯁꯇ ꯈꯨꯟꯅꯥꯏ ꯑꯃꯒꯤ ꯄꯨꯟꯁꯤꯒꯤ ꯂꯝꯕꯤꯗ ꯑꯆꯧꯕ ꯑꯍꯣꯡꯕ ꯃꯥꯏꯀꯩ ꯑꯃꯗ ꯍꯨꯝꯃꯒ ꯆꯠꯈꯤꯗꯧꯕ, ꯑꯃꯨꯛ ꯍꯟꯅ ꯑꯃꯨꯛꯁꯨ ꯃꯅꯤꯄꯨꯔ ꯍꯥꯏꯗꯨꯕꯨ ꯂꯩꯈꯤꯗ꯭ꯔꯥ ꯍꯥꯏꯅ ꯑꯩꯈꯣꯏꯅ ꯈꯪꯉꯝꯕ ꯃꯅꯤꯄꯨꯔꯗꯨꯕꯨ ꯄꯨꯔꯥ ꯑꯣꯜꯂꯒ ꯆꯠꯈꯤꯒꯗꯧꯕ ꯐꯤꯕꯝ ꯑꯃꯗ ꯃꯅꯤꯄꯨꯔꯁꯦ ꯂꯩꯔꯦ ꯍꯥꯏꯕꯁꯤꯃꯇꯪꯗꯤ ꯑꯩ ꯉꯁꯤꯒꯤ ꯐꯪꯁꯟꯁꯤꯗꯁꯨ ꯍꯥꯏꯖꯔꯝꯒꯦ꯫ ꯑꯩꯒꯤ ꯁꯤꯒꯤ ꯇ꯭ꯔꯥꯟꯁꯐꯣꯔꯃꯦꯁꯟꯁꯦ ꯑꯩꯈꯣꯏ ꯁꯤꯅꯦꯃꯥ ꯇꯧꯕꯅꯤꯅ ꯑꯩꯈꯣꯏꯒꯤ ꯗ ꯂꯥꯁ ꯑꯝꯄꯔꯔ ꯍꯥꯏꯅ ꯁꯤꯅꯦꯃꯥ ꯑꯃ ꯂꯩꯕꯅꯦ ꯕꯔꯇꯣꯂꯨꯆꯤꯒꯤ꯫ ꯄꯨꯏꯒꯤ ꯐꯤꯕꯝꯗꯨ ꯌꯦꯡꯕꯤꯌꯣꯕ꯫ ꯅꯤꯡꯊꯧ ꯑꯃ ꯑꯣꯏꯔꯝꯕꯗꯒꯤ ꯃꯥꯒꯤ ꯂꯥꯁ ꯁꯤꯟꯗꯨꯗ ꯃꯥꯁꯦ ꯃꯁꯥꯃꯛꯁꯦ ꯃꯥꯁꯦ ꯅꯤꯡꯊꯧꯅꯤ ꯍꯥꯏꯕꯒꯤ ꯃꯦꯃꯣꯔꯤ ꯑꯦꯟ ꯀꯅꯦꯛ ꯇꯧꯕ ꯉꯝꯃꯛꯇꯕꯒꯤ ꯄꯣꯠ ꯑꯃꯀꯣ, ꯄꯨꯔꯥ ꯑꯇꯣꯞꯄ ꯃꯤ ꯑꯃ ꯑꯣꯏꯈꯤ꯫ ꯑꯗꯨꯒꯤ ꯇꯥꯏꯞꯇ ꯑꯩꯈꯣꯏꯅ ꯈꯪꯉꯤꯕ ꯃꯅꯤꯄꯨꯔ, ꯉꯁꯤꯐꯥꯎꯗ ꯑꯩꯈꯣꯏꯅ ꯈꯪꯉꯝꯃꯤꯕ ꯃꯅꯤꯄꯨꯔꯁꯦ, ꯑꯩꯈꯣꯏꯅ ꯍꯧꯖꯤꯛ ꯍꯧꯖꯤꯛ ꯂꯩꯕꯁꯤꯒꯤ ꯑꯩꯅ ꯃꯥꯏꯑꯣꯟ ꯑꯃ ꯆꯠꯈꯤꯕ ꯌꯥꯏ ꯍꯥꯏꯁꯦ, ꯃꯁꯤꯒꯤ ꯃꯦꯃꯣꯔꯤ, ꯑꯁꯤꯒꯤ ꯃꯅꯤꯄꯨꯔꯁꯦ ꯃꯥꯡꯉꯤꯕ꯫ ꯃꯤꯗꯤ ꯑꯗꯨꯝ ꯂꯩꯕ, ꯉꯁꯥꯏꯒꯤ ꯑꯝꯄꯔꯔ ꯄꯨꯏꯌꯦꯕ ꯃꯁꯥꯗꯨꯗꯤ, ꯂꯥꯁ ꯑꯝꯄꯔꯔꯗꯨꯗꯤ ꯂꯩꯕ ꯃꯁꯥ ꯑꯣꯏꯅ ꯑꯗꯨꯝ ꯂꯩꯖꯔꯤꯅꯦꯕ, ꯑꯗꯨꯒ ꯃꯥꯒꯤ ꯀꯦꯔꯦꯛꯇꯔ, ꯑꯥꯏꯗꯦꯟꯇꯤꯇꯤ, ꯃꯥꯒꯤ ꯂꯥꯏꯐ ꯁ꯭ꯇꯥꯏꯜ ꯂꯣꯏꯅꯃꯛ ꯍꯣꯡꯉꯒ ꯆꯠꯈꯤꯕ, ꯃꯁꯥꯃꯛꯅꯁꯨ ꯑꯝꯄꯔꯔꯅꯤ ꯀꯥꯎ ꯑꯗꯨꯃꯥꯏꯅ ꯃꯤꯗꯤ ꯂꯩꯒꯅꯤ, ꯍꯤꯡꯒꯅꯤ꯫ ꯑꯩꯈꯣꯏꯅ ꯏꯆꯥ ꯏꯁꯨ ꯂꯩꯁꯤꯡꯒꯤ ꯑꯗꯨꯝ ꯆꯥꯔꯣꯟ ꯁꯨꯔꯣꯟꯗꯤ ꯑꯗꯨꯝ ꯂꯩꯍꯧꯒꯅꯤ, ꯑꯗꯨꯒ ꯃꯅꯤꯄꯨꯔ ꯅꯠꯇ꯭ꯔꯒ ꯃꯩꯇꯩ ꯈꯨꯟꯅꯥꯏ ꯍꯥꯏꯅ ꯑꯩꯈꯣꯏꯅ ꯈꯪꯉꯤꯕ ꯐꯨꯔꯨꯞ ꯑꯃ ꯑꯣꯏꯅ ꯌꯦꯡꯉꯒꯅ ꯃꯩꯇꯩ ꯈꯨꯟꯅꯥꯏ, ꯂꯩꯄꯥꯛ ꯃꯤꯌꯥꯝ ꯑꯃ ꯑꯣꯏꯅ ꯌꯦꯡꯒꯦ ꯍꯥꯏꯔꯒꯅ ꯃꯅꯤꯄꯨꯔ ꯍꯥꯏꯕꯁꯦ ꯑꯃꯨꯛ ꯍꯟꯅ ꯄꯨꯔꯥ ꯇ꯭ꯔꯥꯟꯁꯐꯣꯔꯃꯦꯁꯟ ꯆꯠꯈꯤꯕ ꯌꯥꯕꯒꯤ ꯃꯌꯥꯏꯗꯅꯤ꯫ ꯃꯁꯤ ꯀꯃꯥꯏꯅ ꯇꯧꯗꯅ ꯌꯧꯔꯛꯏꯅꯣ? ꯌꯧꯍꯟꯈ꯭ꯔꯤꯅꯣ ꯍꯥꯏꯕꯒꯤ ꯄꯣꯠꯁꯤꯗꯩꯁꯤꯗ ꯕ꯭ꯂꯦꯝ ꯒꯦꯝ ꯅꯠꯇꯕꯤꯗ ꯑꯦꯁꯦꯁꯃꯦꯟ ꯇꯧꯔꯒ ꯑꯩꯅ ꯄꯥꯏꯔꯤꯕ ꯃꯇꯝꯁꯤꯗꯗꯤ ꯑꯩꯅꯅꯦꯕ, ꯑꯩꯒꯤ ꯏꯄꯥꯅ ꯑꯗꯨ ꯇꯧꯔꯝꯃꯤ, ꯏꯄꯨꯅ ꯑꯗꯨ ꯇꯧꯔꯝꯃꯤ, ꯑꯩ ꯏꯄꯥꯅ ꯈꯔ ꯑꯗꯨ ꯇꯧꯕꯤꯔꯝꯃꯗꯤ ꯑꯅ ꯇꯧ ꯂꯩꯕꯒꯤ ꯃꯇꯝꯗ ꯑꯩꯅ ꯀꯩ ꯇꯧ ꯉꯝꯒꯦ ꯍꯥꯏꯕ ꯑꯃ ꯆꯪꯉꯦꯕ ꯍꯧꯖꯤꯛ ꯊꯝꯃꯝꯃꯤꯕ ꯄꯣꯠꯁꯦ꯫ ꯑꯗꯨꯅ ꯑꯩꯈꯣꯏꯒꯤ ꯖꯦꯅꯦꯔꯦꯁꯟ ꯂꯩꯔꯤꯕ ꯉꯁꯤꯒꯤ ꯃꯤꯍꯨꯠꯂꯣꯟꯁꯤꯅ ꯃꯁꯤ ꯑꯩꯈꯣꯏ ꯈꯜꯂꯒ, ꯑꯣꯄꯣꯔꯆꯨꯅꯤꯇꯤꯅ ꯂꯧꯔꯕ ꯆꯦꯂꯦꯟꯖꯁꯦ, ꯑꯗꯨꯒ ꯑꯅꯧꯕ ꯃꯅꯤꯄꯨꯔ ꯑꯃ ꯁꯦꯝꯕꯗ ꯚꯣꯂꯨꯟꯇꯔꯤꯖꯝꯒꯤ ꯁ꯭ꯄꯤꯔꯤꯠ, ꯑꯩ ꯉꯁꯥꯏ ꯍꯥꯏꯗꯣ ꯁꯦꯜꯒꯤ ꯑꯗꯨꯒꯤ ꯑꯦꯛꯖꯥꯝꯄꯜ ꯄꯤꯖꯔꯤꯗꯣ, ꯁꯤꯒꯤ ꯚꯣꯂꯨꯟꯇꯔꯤꯖꯝꯒꯤ ꯁ꯭ꯄꯤꯔꯤꯠꯁꯦ ꯃꯁꯤ ꯑꯩꯈꯣꯏꯒꯤ ꯀꯜꯆꯔ, ꯂꯤꯇꯔꯦꯆꯔ, ꯑꯗꯒꯤ ꯑꯩꯈꯣꯏꯒꯤ ꯏꯀꯣꯅꯣꯃꯤ, ꯁꯦꯟꯃꯤꯠꯂꯣꯟ, ꯑꯗꯒꯤ ꯂꯤꯇꯔꯦꯆꯔ ꯑꯦꯟ ꯀꯜꯆꯔꯒꯤ ꯂꯩꯔꯤꯕ ꯏꯊꯤꯜꯁꯤꯒ ꯚꯣꯂꯨꯟꯇꯔꯤꯖꯝ ꯍꯥꯏꯕꯁꯤꯅ ꯌꯣꯠꯁꯕꯤꯒꯤ ꯃꯈꯣꯡ ꯑꯍꯨꯝ ꯁꯥꯔꯒ ꯑꯩꯈꯣꯏꯒꯤ ꯃꯅꯤꯄꯨꯔꯁꯦ ꯍꯤꯡꯅꯕ ꯍꯣꯠꯅꯒꯗꯕꯅꯤ ꯍꯥꯏꯕꯁꯦ ꯑꯩ ꯊꯝꯖꯔꯒ ꯑꯩ ꯃꯁꯥꯏꯗ ꯇꯦꯟꯁꯤꯟꯖꯔꯒꯦ꯫ ꯂꯧꯈꯠꯂꯒ ꯑꯗꯨꯃꯛ ꯑꯩꯈꯣꯏꯒꯤ ꯍꯣꯇꯦꯜ ꯑꯦꯛꯁꯂꯦꯟꯁꯤꯗ ꯇꯧꯕꯅꯤ ꯁꯥꯔ꯫ ꯍꯥꯏꯕꯗꯤ 2007ꯗ ꯁꯥꯔꯁꯦ ꯁ꯭ꯇꯦꯠꯁꯤꯒꯤ ꯖꯨꯔꯤ ꯃꯉꯥ ꯈꯟꯒꯠꯂꯛꯄꯗ ꯁꯥꯔꯁꯦ ꯑꯗꯨꯝ ꯃꯇꯝꯗꯨꯗ ꯑꯩꯈꯣꯏ ꯐꯤꯂꯝꯒ ꯁꯥꯒꯣꯟꯅꯔꯒ ꯂꯥꯛꯈꯤ꯫ ꯁꯤꯒꯤꯗꯃꯛꯇ ꯁꯥꯔꯗ ꯑꯩꯈꯣꯏꯒꯤ ꯁꯥꯏꯠꯇꯒꯤꯁꯨ ꯊꯥꯒꯠꯆꯕ ꯐꯣꯡꯗꯣꯛꯆꯔꯤ꯫ ꯑꯗꯨꯒ ꯂꯣꯏꯅꯅ ꯁꯥꯔꯁꯤ ꯍꯥꯏꯔꯤꯕ ꯁꯣꯁꯥꯏꯇꯤꯁꯤꯒꯤ ꯃꯔꯝꯗ ꯏꯕ ꯁꯥꯔꯒꯤ ꯁ꯭ꯀ꯭ꯔꯤꯞ ꯀꯌꯥ, ꯅꯦꯁꯅꯦꯜ ꯑꯦꯋꯥꯔꯗ ꯊꯥꯖꯤꯟꯕ, ꯑꯗ ꯃꯌꯥꯝ ꯑꯃ ꯁꯥꯔꯒꯤ ꯐꯤꯂꯝꯒꯤ ꯂꯥꯏꯟꯗ ꯑꯩꯈꯣꯏꯅ ꯆꯪꯖꯔꯨꯔꯕꯅꯤꯅ ꯁꯥꯔꯒꯤ ꯑꯩꯈꯣꯏꯒꯤ ꯂꯥꯏꯟꯁꯤꯗꯁꯨ ꯔꯦꯗ ꯀ꯭ꯔꯣꯁꯇ ꯆꯪꯉꯀꯥꯟꯗ ꯇꯥꯃꯣꯅ ꯉꯁꯥꯏ ꯍꯔꯥꯎꯕ ꯑꯗꯨꯃꯥꯏꯅ ꯑꯩꯁꯨ ꯔꯦꯗ ꯀ꯭ꯔꯣꯁꯀꯤ ꯑꯣꯏꯖꯔꯒꯁꯨ ꯐꯤꯂꯝꯗ ꯁꯥꯔꯁꯤꯅ ꯉꯜꯂꯤꯉꯩꯗ ꯑꯩꯈꯣꯏꯒꯤ ꯀꯩꯅꯣꯗ ꯌꯥꯎꯔꯝꯕꯁꯦ ꯁꯤꯅꯤ꯫ ꯁꯥꯔꯒꯤ ꯃꯌꯥꯝ ꯑꯃ ꯉꯥꯏꯖꯔꯤꯁꯦ, ꯁꯥꯔꯅ ꯄꯨꯊꯣꯛꯄꯤꯔꯛꯄ, ꯁꯥꯔꯅ ꯏꯕꯤꯔꯤꯕ, ꯂꯣꯏꯁꯤꯜꯂꯛꯄ, ꯁꯥꯔꯒꯤ ꯇꯣꯉꯥꯟꯕ ꯃꯍꯥꯎꯗꯣ ꯑꯩꯈꯣꯏ ꯐꯤꯂꯝ ꯁꯥꯔꯀꯜꯗꯁꯨ ꯉꯥꯏꯖꯔꯤ ꯍꯥꯏꯕ ꯇꯥꯟꯖꯥꯁꯦ ꯂꯧꯖꯕꯒꯤ ꯋꯥꯐꯝꯅꯤ꯫ ꯊꯥꯒꯠꯆꯔꯤ꯫ ꯒꯥꯔꯤ ꯂꯣꯏꯅꯃꯛ꯫ ꯂꯧꯑꯣ, ꯂꯧꯑꯣ, ꯂꯧꯑꯣ꯫ ꯆꯟꯕ꯭ꯔꯣ? ꯁꯤ ꯂꯩꯔꯛꯑꯒꯦ꯫ ꯕ꯭ꯔꯣ, ꯁꯣꯝꯗ ꯁꯤ ꯈꯤꯇꯪ ꯐꯥꯗꯣꯛꯄꯤꯌꯣ, ꯃꯇꯨꯡꯒꯤ ꯀꯦꯃꯦꯔꯥꯁꯦ꯫ ꯌꯥꯔꯕꯣ? ꯅꯪ ꯂꯨꯈꯝ ꯉꯥꯛ ꯇꯥꯔꯝꯃꯅꯤ, ꯌꯥꯔꯣ꯫ ꯋꯥꯍꯩ ꯑꯝꯇ ꯍꯥꯏ, ꯋꯥꯍꯩ ꯑꯝꯇ ꯍꯥꯏ꯫ ꯁꯤ ꯃꯅꯤꯡꯒꯤꯁꯨ ꯎꯔꯣ꯫ ꯁꯤ ꯌꯥꯝꯅ ꯅꯨꯡꯉꯥꯏ꯫ ꯃꯣꯏꯒꯤ ꯀꯩꯅꯣꯗꯨꯗꯤ ꯕꯣꯛꯁ ꯑꯃꯗ ꯍꯥꯞꯄ꯫ ꯑꯦꯝꯕꯨꯂꯦꯟꯁꯁꯦ ꯑꯩꯈꯣꯏꯒꯤ ꯔꯣꯗ ꯑꯦꯛꯁꯤꯗꯦꯟ ꯀꯔꯤ ꯀꯔꯥ ꯌꯥꯝꯅ ꯍꯦꯟꯒꯠꯂꯛꯑꯦ ꯃꯅꯤꯄꯨꯔꯁꯦ꯫ ꯑꯗꯨꯅ ꯍꯦꯛ ꯊꯣꯛꯄ ꯀꯥꯟꯗ ꯍꯦꯛꯇ ꯑꯗꯒꯤ ꯇ꯭ꯔꯦꯟ ꯇꯧꯕ ꯃꯤꯅ ꯅꯠꯇꯕꯤꯗ ꯇꯥꯞ ꯇꯥꯞ ꯍꯦꯛ ꯄꯥꯏꯔ ꯍꯦꯛꯇ ꯄꯨꯕ ꯈꯣꯠꯄ ꯒꯥꯔꯤ ꯑꯃ ꯇꯧꯕ ꯃꯇꯝꯗ ꯇ꯭ꯔꯦꯟ ꯇꯧꯕ ꯄ꯭ꯔꯣꯐꯦꯁꯅꯦꯜ ꯚꯣꯂꯨꯟꯇꯔꯤꯖꯝ ꯑꯣꯏꯖꯔꯒꯁꯨꯀꯣ, ꯐꯖꯅ ꯈꯪꯉꯒ ꯇ꯭ꯔꯦꯟ ꯇꯧꯔ ꯂꯩꯕ ꯔꯦꯗ ꯀ꯭ꯔꯣꯁ ꯁꯣꯁꯥꯏꯇꯤꯗ ꯃꯣꯏꯗ ꯁꯤꯟꯅꯕꯗꯒꯤ ꯗꯤꯖꯥꯁꯇꯔ ꯊꯣꯛꯂꯛꯄ ꯃꯇꯝꯗ ꯏꯁꯤꯡ ꯏꯆꯥꯎ ꯊꯣꯛꯂꯛꯑꯁꯨ, ꯑꯗꯒꯤ ꯅꯠꯇ꯭ꯔꯒ ꯃꯩ ꯆꯥꯛꯄ ꯈꯣꯠꯄ ꯇꯧꯔꯒꯁꯨ ꯍꯦꯛ ꯑꯗꯨꯒꯤ ꯁꯤꯖꯤꯟꯅꯅꯕ ꯑꯦꯝꯕꯨꯂꯦꯟꯁ ꯇꯔꯦꯠ ꯑꯃ ꯑꯩꯅ ꯔꯦꯗ ꯀ꯭ꯔꯣꯁꯇ ꯑꯩꯈꯣꯏꯒꯤ MP ꯂꯦꯗ ꯐꯟꯗꯒꯤ ꯄꯤꯕ꯫ ꯑꯗꯣ ꯃꯈꯥꯁꯨ ꯄꯤꯊꯔꯛꯈꯤꯅꯤ꯫ ꯁꯤꯅ ꯑꯍꯥꯟꯕꯒꯤ ꯐꯥꯔꯁ ꯐꯦꯁ ꯑꯣꯏꯅ ꯑꯩꯈꯣꯏꯅ ꯇ꯭ꯔꯥꯌꯦꯜ ꯑꯣꯏꯅ ꯁꯤꯖꯤꯟꯅꯅꯕ ꯇꯧꯕꯅꯤ꯫